ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏ ꯄꯥꯛꯄꯤꯁꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯃꯥꯡꯉꯩ ꯉꯜꯂꯤꯉꯩ ꯃꯇꯝꯗ ꯈꯨꯜ ꯑꯃꯗ ꯏꯕꯦꯍꯥꯏꯕꯤ ꯀꯧꯕꯤ ꯃꯃꯥ ꯃꯄꯥꯒꯤ ꯅꯥꯏꯇꯣꯝ ꯄꯣꯛꯆꯕꯤ, ꯁꯛꯇ ꯁꯨꯗ ꯋꯥꯠꯇꯕꯤ ꯂꯩꯁꯥꯕꯤ ꯑꯃ ꯂꯩꯔꯝꯃꯤ꯫ ꯏꯕꯦꯍꯥꯏꯕꯤ ꯁꯛꯇ ꯁꯨꯗ ꯂꯟ ꯊꯨꯝꯗ ꯑꯋꯥꯠꯄ ꯑꯃꯠꯇ ꯍꯦꯛ ꯂꯩꯇꯦ꯫ ꯑꯗꯨꯃꯛꯄꯨ ꯃꯥꯒꯤ ꯑꯋꯥꯠꯄ ꯍꯥꯏꯔꯒꯗꯤ ꯃꯃꯥ ꯃꯄꯥꯅ ꯅꯥꯏꯇꯣꯝ ꯄꯣꯛꯄꯤꯅꯤ ꯍꯥꯏꯗꯨꯅ ꯀꯦꯊꯣꯛꯅ ꯌꯣꯛꯄꯅ ꯅꯨꯄꯤ ꯑꯃ ꯑꯣꯏꯕꯒꯤ ꯊꯣꯡ ꯊꯥꯛꯄ, ꯏꯃꯨꯡ ꯃꯅꯨꯡ ꯀꯣꯏꯕꯗꯤ ꯑꯃꯠꯇ ꯍꯦꯛ ꯍꯩꯔꯝꯗꯦ꯫ ꯃꯆꯥꯅꯨꯄꯤꯅ ꯑꯗꯨꯝꯅ ꯀꯔꯤꯝꯇ ꯍꯦꯛ ꯍꯩꯇꯕꯗꯨꯗ ꯅꯣꯡꯃ ꯅꯣꯡꯃꯒꯤ ꯂꯩꯁꯥꯕꯤ ꯁꯨꯝ ꯁꯨꯝ ꯐꯥꯖꯤꯜꯂꯛꯄꯒ ꯃꯃꯥ ꯏꯕꯦꯝꯃ ꯍꯤꯌꯥꯏꯅꯨꯗꯤ ꯋꯥꯈꯜ ꯋꯥꯕ ꯍꯧꯔꯛꯂꯝꯃꯤ꯫ ꯅꯣꯡꯃꯒꯤ ꯅꯨꯃꯤꯠꯇ ꯍꯤꯌꯥꯏꯅꯨꯗꯨ ꯏꯌꯣꯡꯗ ꯐꯤ ꯁꯥꯅ ꯁꯥꯅ ꯃꯀꯦ ꯁꯦꯝꯗꯨꯅ ꯂꯩꯔꯤꯕ ꯃꯆꯥꯅꯨꯄꯤꯗ ꯍꯥꯏꯐꯦꯠ ꯃꯃꯥꯏꯗꯨ ꯂꯩꯊꯣꯔꯞ ꯇꯧꯅ, "ꯏꯕꯦꯝꯃ, ꯅꯪꯕꯨ ꯅꯣꯡꯉꯥꯟꯕꯗꯒꯤ ꯅꯨꯃꯤꯠ ꯇꯥꯕ ꯐꯥꯎꯕ ꯃꯀꯦ ꯁꯦꯝꯂꯒ ꯂꯩꯗꯧ ꯁꯔꯨꯛ ꯏꯃꯥꯅꯅꯦ ꯐꯤꯁꯥ ꯂꯣꯟꯁꯥ ꯇꯧꯔꯤꯕꯁꯦ ꯈꯔ ꯈꯔ ꯌꯦꯡꯁꯤꯜꯂꯨ ꯂꯥꯎꯅꯦ꯫" "ꯑꯁ, ꯏꯃꯥ, ꯑꯗꯨ ꯌꯦꯡꯂꯒ ꯀꯔꯤꯕꯨ ꯀꯥꯟꯅꯗꯧꯔꯤꯅꯣ?" "ꯀꯔꯤꯒꯤ ꯀꯥꯟꯅꯔꯣꯏꯗꯧꯔꯤꯕꯅꯣ? ꯀꯅꯥꯝꯇ ꯍꯩꯔꯒ ꯄꯣꯛꯂꯛꯄ ꯅꯠꯇꯦꯅꯦ꯫ ꯅꯃꯥ ꯑꯩꯅ ꯁꯥꯔꯤꯕꯁꯦ ꯑꯁꯨꯝ ꯌꯦꯡꯂꯕꯗꯤ ꯅꯪꯁꯨ ꯍꯩꯔꯛꯀꯗꯧꯔꯤꯕꯅꯤꯅꯦ꯫" "ꯑꯁ, ꯑꯩꯗꯤꯅꯦ ꯐꯅ ꯌꯦꯡꯂꯁꯨ ꯁꯨꯛꯍꯩ ꯍꯩꯔꯔꯣꯏ꯫" "ꯏ, ꯀꯔꯤꯒꯤ?" "ꯍꯣ, ꯇꯝꯅꯤꯡꯗꯕ ꯑꯗꯨꯒꯤ꯫ ꯑꯩꯗꯤꯅꯦ ꯐꯤꯒ ꯁꯥꯅꯤꯡꯕꯒ ꯑꯝꯇ ꯍꯦꯛ ꯐꯥꯎꯗꯦ꯫ ꯑꯗꯨꯅ ꯐꯅ ꯇꯝꯂꯁꯨ ꯍꯩꯌꯨ ꯌꯥꯔꯣꯏꯕ꯫" "ꯕꯦꯝꯃ, ꯅꯪ ꯁꯤꯗꯤꯀꯣ, ꯅꯪꯀꯣ, ꯅꯪ ꯍꯦꯛ ꯍꯩꯕ ꯑꯝꯇ ꯍꯦꯛ ꯂꯩꯇꯦ꯫ ꯅꯪꯅ ꯍꯩꯔꯤꯁꯤ ꯁꯨꯞꯅꯒꯤ ꯆꯥꯕꯗ ꯑꯣꯏꯔꯤꯅꯤ꯫ ꯕꯦꯝꯃ, ꯅꯪꯕꯨ ꯑꯗꯨꯃꯥꯏꯅ ꯇꯧꯔꯕꯗꯤ ꯍꯌꯦꯡꯋꯥꯏ ꯅꯌꯨꯝ ꯄꯥꯜꯂꯒ ꯊꯨꯝ ꯊꯨꯝꯕꯤ ꯑꯃ ꯐꯥꯎꯕ ꯂꯣꯏꯗꯅ ꯍꯜꯂꯛꯄ ꯇꯥꯔꯦꯅꯦ꯫ ꯍꯣꯅꯦ, ꯊꯕꯛ ꯏꯪꯈꯥꯡ ꯁꯨꯔꯗꯤ ꯈꯨꯠꯁꯥꯁꯦ ꯂꯣꯏꯅ ꯆꯨꯅꯤꯅ ꯁꯨꯗꯕꯅꯤ꯫ ꯅꯁꯥꯁꯨ ꯑꯗꯨꯛ ꯍꯥꯛꯅ ꯍꯩꯊꯣꯏ ꯁꯤꯡꯊꯣꯏꯗꯕ ꯃꯤꯗꯤ ꯅꯠꯇꯦꯗ, ꯇꯧꯔꯦ ꯍꯥꯏꯅ ꯇꯧꯗꯕꯒꯤ ꯋꯥꯅꯤ꯫" ꯑꯁꯤ ꯍꯥꯏꯅ ꯏꯕꯦꯍꯥꯏꯕꯤ ꯃꯥꯅ ꯊꯣꯛꯄ ꯉꯝꯅꯕ ꯃꯆꯤꯟꯗꯨ ꯄꯪꯈꯨꯝꯗ ꯈꯨꯝꯖꯤꯜꯂꯝꯃꯤ꯫ ꯃꯃꯥ ꯏꯕꯦꯝꯃꯁꯨ ꯃꯆꯥꯅꯨꯄꯤꯒ ꯑꯣꯟꯁꯤꯟꯅꯗꯨꯅ ꯆꯤꯟꯗꯥ ꯄꯥꯎꯗꯥꯅꯕꯗꯨ ꯇꯟꯗꯨꯅ ꯃꯥꯒꯤ ꯃꯊꯧꯗ ꯃꯥꯏ ꯑꯣꯟꯁꯤꯟꯈꯤꯔꯝꯃꯤ꯫ ꯇꯥꯟꯖꯥꯗꯨꯗ ꯏꯕꯦꯍꯥꯏꯕꯤꯒꯤ ꯃꯇꯥ ꯌꯨꯍꯦꯟꯕꯤꯗꯨ ꯐꯦꯠ ꯐꯦꯠ ꯍꯥꯏꯗꯨꯅ ꯂꯥꯛꯂꯒ ꯃꯔꯩꯒꯗꯨ ꯀꯣꯜꯂꯤ ꯀꯣꯜꯂꯤ꯫ "ꯍꯣꯏ ꯏꯇꯥ, ꯏꯕꯦ, ꯏꯕꯦ!" "ꯑꯦ, ꯌꯨꯍꯦꯟ, ꯀꯥꯏ ꯆꯠꯂꯨꯔꯤꯅꯣ? ꯂꯥꯛꯑꯣ, ꯁꯤꯗ ꯐꯝꯃꯨ ꯂꯥꯛꯑꯣ꯫" "ꯍꯣꯏ ꯏꯕꯦꯝꯃ, ꯅꯪꯒ ꯋꯥꯔꯤ ꯑꯝꯇ ꯁꯥꯟꯅꯒꯦ ꯍꯥꯏꯅ ꯂꯥꯛꯏꯅꯦ꯫" "ꯑꯩꯒꯕꯣ ꯀꯩ ꯋꯥꯔꯤꯅꯣꯅꯦ?" "ꯅꯣꯏ ꯏꯃꯥ ꯂꯩꯌꯦ, ꯇꯜꯂꯦ ꯍꯥꯏꯗꯧꯕ꯫" "ꯑꯁ, ꯏꯃꯥꯅ ꯀꯩꯁꯨ ꯍꯥꯏꯔꯣꯏꯗꯕꯁꯤꯕꯨ꯫ ꯐꯔꯦꯁꯦ, ꯂꯥꯛꯑꯣ, ꯑꯩꯒꯤ ꯀꯥꯗ ꯑꯣꯏꯅ ꯁꯥꯟꯅꯧꯔꯁꯤ꯫" ꯑꯁꯤ ꯍꯥꯏꯅ ꯏꯕꯦꯍꯥꯏꯕꯤ ꯌꯨꯍꯦꯟꯕꯤꯒꯤ ꯃꯈꯨꯠꯇꯨ ꯁꯝꯂꯒ ꯃꯥꯒꯤ ꯀꯥꯗ ꯆꯪꯃꯤꯟꯅꯈꯤꯔꯝꯃꯤ꯫ ꯅꯥꯀꯜ ꯑꯃꯔꯣꯝꯗꯅ ꯊꯪꯅꯕ ꯈꯨꯜꯗ ꯏꯕꯣꯇꯣꯟ ꯀꯧꯕ ꯃꯃꯥ ꯃꯄꯥꯒꯤ ꯅꯥꯏꯇꯣꯝ ꯌꯥꯎꯖꯕ, ꯋꯥꯠꯇ ꯄꯥꯗꯕ ꯏꯃꯨꯡꯒꯤ ꯃꯆꯥ ꯑꯣꯏꯕꯅ ꯀꯔꯤꯝꯇ ꯍꯦꯛ ꯁꯨꯕ ꯅꯣꯝꯕ ꯍꯩꯖꯗꯕ ꯄꯥꯈꯪ ꯃꯆꯥ ꯑꯗꯨ ꯑꯝꯕꯣꯟ ꯀꯥꯕ ꯃꯈꯩ ꯒ꯭ꯔꯣ ꯒ꯭ꯔꯣ ꯅꯥꯈꯣꯛꯂꯒ ꯇꯨꯝꯂꯒ ꯂꯩꯔꯝꯃꯤ꯫ ꯃꯥꯒꯤ ꯅꯥꯈꯣꯛꯄꯒꯤ ꯃꯈꯣꯜꯗꯨ ꯇꯥꯕꯗ ꯃꯄꯥ ꯕꯥꯕꯨꯗꯨ ꯁꯣꯔ ꯁꯥꯡꯅ ꯍꯣꯟꯗꯣꯛꯂꯒ, "ꯍꯩ, ꯏꯆꯥ ꯅꯨꯄꯥ ꯑꯃꯈꯛ ꯇꯔꯛ ꯇꯔꯛ ꯌꯥꯎꯖꯕꯅꯤꯅ ꯑꯇꯥꯡꯕꯅꯤ ꯈꯟꯗꯅ ꯏꯕꯣꯇꯣꯟ ꯀꯧꯖꯕꯅꯤ꯫ ꯑꯗꯨꯕꯨ ꯂꯣꯏꯔꯦ, ꯂꯣꯏꯔꯦ꯫ ꯅꯣꯡ ꯉꯥꯜꯂꯦ ꯒ꯭ꯔꯣ ꯒ꯭ꯔꯣ ꯅꯥꯈꯣꯛꯂꯒ ꯇꯨꯝꯃꯤ, ꯅꯨꯃꯤꯠ ꯇꯥꯔꯛꯂꯁꯨ ꯅꯥꯈꯣꯛꯂꯒ ꯇꯨꯝꯃꯤ, ꯅꯨꯡꯊꯤꯜꯁꯨ ꯑꯗꯨꯃꯛ ꯇꯨꯝꯃꯤ꯫ ꯃꯁꯤ ꯏꯕꯣꯇꯣꯟ ꯍꯥꯏꯅ ꯀꯧꯔꯝꯕꯁꯤ ꯂꯥꯜꯂꯕ ꯖꯥꯠꯅꯤ꯫ ꯑꯩꯁꯦ ꯒꯣꯔꯣꯖꯥꯎ ꯍꯥꯏꯗꯅ ꯊꯣꯜꯂꯝꯕꯅ ꯇꯥꯟ ꯍꯦꯛ ꯆꯥꯒꯗꯧꯅꯤ꯫" ꯑꯁꯤ ꯍꯥꯏꯅ ꯕꯥꯕꯨ ꯅꯨꯡꯁꯥ ꯈꯔ ꯈꯔ ꯁꯥꯒꯠꯂꯛꯄꯗꯨꯗ ꯃꯥꯡꯒꯣꯜꯗ ꯍꯪꯆꯤꯠ ꯂꯥꯡꯕ ꯑꯣꯏꯅ ꯐꯝꯂꯒ ꯃꯆꯤꯟꯗꯨ ꯁꯨꯛꯂꯦꯞ ꯂꯦꯞꯇꯅ ꯉꯥꯡꯂꯝꯃꯤ꯫ ꯕꯥꯕꯨꯒꯤ ꯅꯨꯄꯤ ꯇꯣꯝꯕꯤ ꯃꯆꯥꯗꯨꯁꯨ ꯎꯏꯔꯨꯝ ꯎꯏꯔꯨꯝ ꯎꯏꯊꯔꯨꯕꯅꯤ꯫ ꯑꯗꯨꯕꯨ ꯃꯥꯒꯤ ꯅꯨꯄꯥꯅ ꯉꯥꯡꯕꯒꯤ ꯉꯔꯪ ꯉꯔꯪ ꯉꯪꯕ ꯃꯈꯣꯜꯗꯨꯗ ꯎꯏꯔꯝꯕ ꯑꯗꯨꯗꯒꯤ ꯏꯈꯪ ꯈꯪꯅ ꯃꯤꯀꯞ ꯊꯣꯛꯂꯛꯇꯨꯅ ꯃꯇꯤꯟꯒ ꯑꯣꯔꯣ ꯑꯣꯔꯣ ꯇꯥꯔꯤꯕꯗꯨ ꯃꯈꯨꯠꯅ ꯐꯠ ꯐꯠ ꯇꯩꯊꯣꯛꯂꯒ ꯁꯥꯎꯔꯤ ꯁꯥꯎꯔꯤ ꯃꯄꯨꯔꯣꯏꯕ ꯇꯥꯅꯕ ꯈꯣꯟꯖꯦꯜ ꯀꯜꯂꯞꯅ, "ꯃꯈꯣꯏ ꯄꯥꯕꯨꯡ! ꯃꯈꯣꯏ ꯄꯥꯕꯨꯡ!" ꯕꯥꯕꯨ ꯃꯥꯒꯤ ꯅꯨꯄꯤꯅ ꯀꯧꯔꯛꯄꯗꯨ ꯇꯥꯕꯗ ꯃꯉꯛꯇ ꯌꯥꯜꯂꯤꯕ ꯐꯤꯗꯨ ꯍꯥꯏꯐꯦꯠ ꯍꯥꯏꯔꯒ ꯄꯩꯊꯣꯛꯂꯒ, "ꯃꯁꯤꯒꯤ ꯑꯣꯛꯄꯤ ꯃꯥꯟꯕꯤꯁꯤꯕꯨ ꯀꯧꯔꯛꯂꯦꯅꯦ꯫ ꯃꯥꯒꯤꯁꯦ ꯑꯩꯅ ꯃꯥꯒꯤ ꯎꯏꯕ ꯊꯨꯒꯥꯏꯔꯦꯗꯅ ꯀꯧꯔꯛꯂꯤꯕ ꯑꯣꯏꯔꯅꯦꯕ꯫" ꯑꯁꯤ ꯍꯥꯏꯅ ꯃꯥꯁꯨ ꯁꯥꯎꯔꯤ ꯁꯥꯎꯔꯤ ꯑꯗꯨꯃꯛ ꯈꯣꯟꯖꯦꯜ ꯀꯜꯂꯞꯅ ꯏꯃꯨꯡꯂꯣꯝꯗ ꯃꯃꯥꯏꯗꯨ ꯍꯥꯏꯐꯦꯠ ꯑꯣꯟꯁꯤꯜꯂꯒ, "ꯀꯔꯤ ꯇꯧꯔꯒꯦ? ꯀꯔꯤ ꯍꯥꯏꯒꯦ ꯍꯥꯏꯕꯅꯣ?" "ꯑꯣꯅꯦ, ꯃꯈꯣꯏ ꯄꯥꯕꯨꯡꯅ ꯋꯥꯊꯤ ꯉꯥꯡꯕ ꯄꯥꯝꯂꯕꯁꯨ, ꯈꯣꯡꯅꯥꯡ ꯃꯈꯣꯡꯗꯅꯦ ꯃꯌꯥꯝꯅ ꯂꯩꯄꯨꯡ ꯐꯝꯕꯗꯣ, ꯑꯗꯨꯗ ꯌꯥꯎꯔꯒ ꯉꯥꯡꯂꯨꯔꯣ꯫ ꯁ꯭ꯋꯥꯏꯗ ꯆꯕꯦꯡ ꯆꯕꯦꯡ ꯉꯥꯡꯒꯅꯨ꯫ ꯉꯥꯏꯍꯥꯛ ꯎꯏꯒꯦ ꯇꯧꯕꯁꯦ ꯃꯈꯣꯏ ꯄꯥꯕꯨꯡꯒꯤ ꯉꯥꯡꯕ ꯃꯈꯣꯜ ꯑꯗꯨꯅ ꯎꯏꯐꯝꯒ ꯈꯪꯗ꯭ꯔꯦ꯫ ꯑꯁ, ꯈꯪꯗꯦꯕ ꯀꯔꯤꯅꯣ꯫ ꯉꯔꯪ, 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 ꯉꯔꯪ ꯍꯦꯛ ꯉꯪꯉꯗꯅ ꯀꯥꯡꯗꯒꯤꯕꯨ ꯍꯦꯜꯂꯦ ꯋꯥꯅꯤ꯫" ꯑꯁꯤꯒꯤ ꯐꯤꯕꯝꯁꯤꯗꯕꯨ ꯀꯔꯝꯅ ꯃꯆꯥꯒ ꯋꯥꯔꯛꯄ ꯉꯝꯗꯧꯔꯤꯕꯅꯣꯅꯦ? ꯕꯥꯕꯨ ꯑꯩꯒꯤ ꯂꯥꯏꯕꯛꯁꯤꯗꯤꯕ, ꯑꯣꯛꯄꯤ ꯃꯥꯟꯕꯤ ꯑꯃ ꯂꯧꯔꯨꯗꯅ ꯅꯨꯡꯉꯥꯏꯐꯝꯒ ꯈꯪꯂꯣꯏꯗꯧꯔꯤꯗ꯫" ꯇꯣꯝꯕꯤ ꯃꯆꯥ ꯃꯄꯨꯔꯣꯏꯕꯅ ꯂꯦꯞꯇꯅ ꯁꯨꯝ ꯉꯥꯡꯂꯒ ꯂꯩꯕꯗꯨꯗ ꯈꯣꯟꯖꯦꯜꯗꯨ ꯀꯜꯂꯞꯅ, "ꯃꯈꯣꯏ ꯄꯥꯕꯨꯡꯕꯨ ꯑꯗꯨꯝ ꯉꯥꯡꯗ ꯂꯩꯔꯒꯦ ꯍꯥꯏꯔꯤꯕ꯭ꯔꯣ? ꯄꯪꯍꯧ ꯍꯧꯅꯔꯣꯏꯁꯤꯀꯣ, ꯑꯩꯒꯤ ꯃꯁꯤꯡꯗꯣ ꯂꯥꯛꯇꯅ ꯅꯥꯈꯧꯔꯤꯗꯣ ꯀꯣꯛ ꯃꯦꯠꯄ ꯁꯣꯏꯔꯣꯏꯀꯣ꯫" ꯍꯩꯁ, ꯃꯁꯤꯗꯤ ꯄꯨꯔꯥ ꯃꯇꯥ ꯑꯃꯒꯤ ꯅꯨꯄꯤꯅꯤꯅꯦ꯫ ꯑꯁꯦꯡꯀꯤ ꯃꯦꯠꯀ ꯃꯦꯠꯂꯛꯄ ꯁꯣꯏꯔꯣꯏ꯫ ꯑꯣ, ꯑꯩ ꯆꯠꯂꯦ, ꯑꯩ ꯆꯠꯂꯦ꯫ ꯑꯁꯤ ꯍꯥꯏꯅ ꯕꯥꯕꯨ ꯄꯥꯈꯠꯅ ꯃꯈꯨꯠꯅ ꯃꯈꯧꯔꯤꯗꯨ ꯅꯥꯟꯗꯨꯅ ꯂꯩꯄꯨꯡ ꯐꯝꯐꯝ ꯑꯗꯣꯝꯗ ꯑꯣꯏꯅ ꯊꯣꯛꯈꯤꯔꯝꯃꯤ꯫ ꯑꯁꯣꯝꯗꯅ ꯏꯕꯦꯍꯥꯏꯕꯤꯒꯤ ꯀꯥꯗ ꯌꯨꯍꯦꯟꯕꯤꯒ ꯀꯔꯤ ꯀꯔꯤꯅꯣ ꯆꯤꯔꯣꯜ ꯇꯧꯅꯔꯒ ꯐꯥꯛ ꯐꯥꯛꯀꯁꯨ ꯅꯣꯛꯃꯤꯟꯅꯔꯝꯃꯤ꯫ ꯃꯈꯣꯏ ꯑꯅꯤꯅ ꯅꯣꯛꯄꯒꯤ ꯃꯈꯣꯜ ꯑꯗꯨ ꯈꯥꯡꯕ ꯉꯝꯗ ꯈꯣꯟꯖꯦꯜ ꯀꯜꯂꯞꯅ ꯏꯃꯨꯡꯂꯣꯝꯗ ꯑꯣꯟꯁꯤꯜꯂꯒ, "ꯍꯦ, ꯅꯣꯏꯕꯨꯅꯦ, ꯅꯣꯛꯂꯁꯨ ꯈꯔ ꯈꯔ ꯏꯪꯅ ꯇꯞꯅ ꯅꯣꯛꯎꯅꯦ꯫ ꯅꯣꯏꯒꯤ ꯅꯣꯛꯄꯒꯤ ꯃꯈꯣꯜꯗꯣ ꯇꯥꯕꯗ ꯅꯄꯥꯗꯣ ꯈꯪꯗꯅ ꯍꯧꯒꯠꯂꯛꯄ ꯇꯥꯔꯦꯅꯦ꯫" ꯏꯕꯦꯍꯥꯏꯒ ꯌꯨꯍꯦꯟꯕꯤꯒꯗꯨ ꯃꯃꯥꯅ ꯍꯥꯏꯔꯤꯕꯗꯨ ꯇꯥꯗꯦ, ꯑꯗꯨꯃꯛ ꯀꯟꯅ ꯐꯥꯛ ꯐꯥꯛ ꯅꯣꯛꯂꯝꯃꯤ꯫ ꯉꯥꯏꯍꯥꯛꯀꯤ ꯇꯨꯡꯗꯗꯤ ꯒꯣꯒꯣ ꯅꯥꯈꯣꯛꯇꯨꯅ ꯇꯨꯝꯂꯝꯕ ꯑꯃꯨꯗꯣꯟꯗꯨ ꯅꯣꯛꯄꯒꯤ ꯃꯈꯣꯜ ꯑꯗꯨꯗ ꯈꯪꯗꯅ, "ꯍꯩ, ꯍꯩ, ꯀꯥꯏꯗꯅꯣ ꯅꯣꯡ ꯈꯣꯡꯂꯤꯕꯁꯦ?" ꯑꯁꯤ ꯍꯥꯏꯅ ꯑꯃꯨꯗꯣꯟꯗꯨ ꯃꯤꯀꯞ ꯊꯣꯔꯛꯂꯒ ꯑꯀꯣꯏꯕꯗꯨꯗ ꯍꯥꯏꯐꯦꯠ ꯌꯦꯡꯉꯤ꯫ "ꯀꯔꯤꯅꯣ, ꯅꯨꯡꯁꯥꯁꯨ ꯃꯌꯦꯛ ꯁꯦꯡꯅ ꯁꯥꯕꯗꯧꯅ ꯇꯧꯏ꯫ ꯍꯧꯖꯤꯛꯇ ꯑꯩꯅ ꯇꯥꯈꯤꯕꯗꯨꯕꯨ ꯅꯣꯡ ꯈꯣꯡꯕ ꯅꯠꯇ꯭ꯔꯕꯗꯤ ꯀꯔꯤꯅꯣ?" ꯑꯁꯤ ꯈꯟꯗꯨꯅ ꯉꯥꯏꯍꯥꯛ ꯃꯪꯂꯤꯉꯩꯗ ꯃꯆꯥꯅꯨꯄꯤꯒ ꯃꯃꯥꯟꯅꯕꯤ ꯑꯗꯨꯒꯒꯤ ꯅꯣꯛꯄꯒꯤ ꯃꯈꯣꯜꯗꯨ ꯇꯥꯔꯛꯂꯝꯃꯤ꯫ "ꯍ, ꯑꯁ, ꯑꯩꯗꯤ ꯅꯣꯡ ꯈꯣꯡꯕꯩ ꯈꯜꯂꯨꯔꯤꯕꯁꯤꯗꯤ ꯏꯆꯥꯅꯨꯄꯤꯅ ꯅꯣꯛꯄꯒꯤ ꯑꯣꯏꯔꯦ꯫ ꯈꯨꯅꯣꯛ ꯐꯥꯎꯕꯗꯤ ꯑꯣꯟꯊꯣꯛꯅ ꯊꯤꯈ꯭ꯔꯦ꯫ ꯅꯣꯡ ꯈꯣꯡꯕ ꯆꯞ ꯃꯥꯟꯅꯅ ꯅꯣꯛꯄꯁꯤꯗꯤ ꯊꯤꯗꯥ꯫" ꯑꯁꯤ ꯍꯥꯏꯅ ꯑꯃꯨꯗꯣꯟꯗꯨ ꯑꯃꯨꯛ ꯎꯏꯊꯒꯦ ꯍꯥꯏꯅ ꯍꯤꯞꯊꯔꯝꯃꯤ꯫ ꯑꯗꯨꯕꯨ ꯃꯆꯥꯅꯨꯄꯤ ꯑꯗꯨꯅ ꯅꯣꯛꯄꯒꯤ ꯃꯈꯣꯜ ꯑꯗꯨꯅ ꯌꯥꯛꯃꯟꯕꯗꯨꯗ ꯇꯨꯝꯊꯕ ꯉꯝꯂꯝꯗꯦ꯫ ꯐꯨꯛ ꯍꯧꯒꯠꯂꯒ ꯃꯆꯥꯅꯨꯄꯤꯒꯤ ꯀꯥ ꯇꯝꯗ ꯑꯣꯟꯁꯤꯜꯂꯒ ꯀꯜꯂꯞꯅ, "ꯍꯩ, ꯕꯦꯝꯃ! ꯏꯕꯦꯝꯃ!" ꯏꯕꯦꯍꯥꯏꯕꯤ ꯃꯇꯥꯏ ꯌꯨꯍꯦꯟꯕꯤꯒ ꯄꯦꯟꯅ ꯐꯥꯛ ꯐꯥꯛ ꯅꯣꯛꯄꯗꯨꯅ ꯃꯄꯥꯅ ꯀꯧꯔꯤꯕꯒꯗꯨ ꯇꯥꯗꯦ꯫ ꯃꯈꯣꯏ ꯑꯅꯤꯒꯤ ꯅꯣꯛꯄꯗꯤ ꯑꯗꯨꯃꯛ ꯅꯣꯛꯐꯝ ꯊꯣꯛꯄ ꯄꯪꯅꯣꯛꯇ ꯅꯣꯛꯂꯝꯃꯤ꯫ ꯑꯃꯨꯗꯣꯟ ꯃꯆꯥꯅꯨꯄꯤꯅ ꯀꯧꯕ ꯂꯝꯕ ꯇꯥꯗꯅ ꯑꯗꯨꯃꯛ ꯅꯣꯛꯂꯒ ꯂꯩꯕꯗꯨꯗ ꯈꯣꯏꯗꯧꯗꯨ ꯂꯪꯈꯠꯂꯛꯇꯅ ꯈꯣꯟꯖꯥꯎ ꯊꯥꯗꯔꯒ, "ꯍꯩ, ꯕꯦꯝꯃ! ꯑꯩꯅ ꯀꯧꯔꯤꯕꯁꯤ ꯇꯥꯕ꯭ꯔꯥ?" ꯅꯣꯛꯂꯝꯕ ꯑꯅꯤꯗꯨ ꯈꯣꯟꯖꯥꯎ ꯊꯥꯗꯔꯛꯄꯗꯨꯗ ꯈꯪꯄ꯭ꯔꯦꯛ ꯈꯪꯅ, "ꯑꯧ, ꯑꯧ, ꯄꯥꯕ, ꯇꯥꯔꯦ꯫ ꯀꯔꯤ ꯍꯥꯏꯒꯦ?" ꯅꯣꯛꯄꯤꯒꯤ ꯃꯈꯣꯜꯗꯣ ꯌꯥꯛꯃꯜꯂꯤꯅꯦ꯫ ꯅꯣꯡ ꯈꯥꯛꯄꯒ ꯆꯞ ꯃꯥꯟꯅꯔꯦ꯫ ꯇꯨꯝꯕꯒ ꯑꯝꯇ ꯌꯥꯗꯦ꯫ ꯈꯔ ꯇꯞꯅ ꯅꯣꯛ꯫ ꯍꯣꯏ ꯄꯥꯕ꯫ ꯂꯩꯁꯥꯕꯤꯅꯕꯨ ꯈꯨꯅꯣꯛ ꯆꯥꯅꯣꯛ ꯑꯗꯨꯛ ꯊꯤꯔꯕꯗꯤ ꯅꯣꯏꯅꯦ ꯅꯨꯄꯥꯒ ꯑꯝꯇ ꯐꯪꯂꯔꯣꯏ꯫ ꯑꯁꯤ ꯍꯥꯏꯗꯨꯅ ꯑꯃꯨꯗꯣꯟꯗꯨ ꯃꯁꯤ ꯈꯖꯤꯛ ꯂꯦꯡꯂꯒ ꯑꯃꯨꯛ ꯍꯤꯞꯊꯈꯤꯔꯝꯃꯤ꯫ ꯁꯣꯝꯗꯅ ꯂꯩꯁꯥꯕꯤ ꯑꯅꯤꯗꯨꯗꯤ ꯃꯥꯒꯤ ꯋꯥꯗꯨ ꯇꯥꯕꯗ ꯃꯆꯤꯟ ꯃꯦꯜꯂꯒ ꯅꯣꯛꯂꯝꯃꯤ ꯌꯨꯍꯦꯟꯕꯤꯅ꯫ "ꯑꯁ, ꯏꯇꯥ, ꯅꯣꯏ ꯄꯥꯕꯁꯤ ꯌꯥꯏꯍꯦ꯫ ꯑꯩꯅꯦ ꯅꯣꯛꯅꯤꯡꯕ ꯈꯥꯡꯕꯗ ꯄꯨꯛꯀ ꯂꯣꯏ ꯅꯥꯔꯦ꯫" "ꯏꯕꯦꯝꯃ, ꯅꯪꯗ ꯅꯠꯇꯦ, ꯑꯩꯁꯨꯅꯤ꯫ ꯑꯗꯣ ꯀꯩꯝꯇ ꯈꯜꯂꯨꯅꯨꯀꯣ, ꯑꯩꯈꯣꯏ ꯄꯥꯕꯁꯦ ꯁꯨꯃꯥꯏꯅ ꯑꯗꯨꯝ ꯉꯥꯡꯂꯒꯗ ꯂꯩꯔꯕꯅꯤ꯫" "ꯀꯩꯁꯨ ꯈꯟꯗꯦꯗ꯫ ꯑꯁ, ꯑꯗꯣ ꯑꯁꯨꯝꯅ ꯁꯨꯝ ꯇꯧꯔꯗꯤ ꯑꯩꯗꯤ ꯅꯣꯛꯄꯗ ꯁꯤꯔꯅꯤ ꯍꯥꯏ ꯋꯥꯅꯤ꯫" ꯑꯁꯤ ꯍꯥꯏꯗꯨꯅ ꯌꯨꯍꯦꯟꯕꯤꯗꯨ ꯊꯤꯡꯕ ꯉꯝꯍꯧꯗ ꯑꯃꯨꯛ ꯍꯧꯅ ꯅꯣꯛꯊꯣꯔꯛꯄꯗꯨꯗ ꯏꯕꯦꯍꯥꯏꯕꯤ ꯄꯥꯈꯠꯅ ꯃꯄꯥꯅ ꯆꯩꯔꯛꯄ ꯇꯥꯔꯦ ꯈꯟꯅ ꯃꯇꯥꯒꯤ ꯈꯨꯗꯥꯡꯗ ꯁꯦꯠ ꯂꯥꯎꯅ ꯊꯥꯔꯒ, "ꯅꯪ ꯁꯤꯗꯤ ꯍꯧꯖꯤꯛꯇ ꯀꯟꯅ ꯅꯣꯛꯄꯒꯤ ꯆꯩꯔꯝꯗ ꯉꯥꯏꯔꯤ, ꯑꯃꯨꯛ ꯍꯧꯅ ꯍꯦꯛꯇ ꯅꯣꯛꯊꯣꯔꯛꯑꯦ꯫ ꯈꯣꯟꯖꯥꯎꯗꯣ ꯑꯃꯨꯛ ꯊꯥꯗꯔꯛꯄ ꯁꯣꯏꯔꯣꯏ ꯈꯪꯗ꯭ꯔꯤ꯫" "ꯁꯣꯏꯈꯤꯕꯅꯤꯍꯦ꯫" ꯑꯁꯤ ꯍꯥꯏꯗꯨꯅ ꯑꯅꯤꯗꯨ ꯑꯃꯨꯛ ꯃꯆꯤꯟ ꯃꯦꯜꯂꯒ ꯌꯦꯡꯅꯔꯒ ꯄꯪꯅꯣꯛꯇ ꯅꯣꯛꯂꯝꯃꯤ꯫ ꯑꯁꯨꯝꯅ ꯃꯈꯣꯏ ꯑꯅꯤꯗꯨ ꯅꯣꯛꯄ ꯌꯥꯕ ꯅꯣꯛꯂꯕ ꯀꯥꯟꯗ ꯑꯃꯨꯛ ꯃꯄꯥꯜꯗ ꯊꯣꯛꯂꯛꯂꯝꯃꯤ꯫ ꯑꯗꯨꯒ ꯏꯕꯦꯍꯥꯏꯕꯤꯗꯨ ꯌꯨꯍꯦꯟꯕꯤꯒꯤ ꯃꯇꯨꯡ ꯏꯟꯅꯔꯒ ꯑꯗꯨꯃꯛ ꯆꯠꯈꯤꯒꯦ ꯇꯧꯕꯗꯨ ꯎꯕꯗ ꯍꯤꯌꯥꯏꯅ ꯃꯆꯥꯅꯨꯄꯤꯗꯨ ꯇꯥꯅꯕ, "ꯀꯥꯏꯗ ꯑꯃꯨꯛ ꯆꯠꯇꯧꯔꯦ? ꯅꯌꯥꯗꯣ ꯅꯨꯡꯁꯤꯠ ꯀꯥꯕ ꯃꯈꯩ ꯑꯃꯨꯛ ꯅꯣꯛꯄ, ꯑꯗꯨꯒ ꯅꯨꯡꯁꯤꯠ ꯍꯟꯊꯅꯕ ꯑꯃꯨꯛ ꯀꯣꯏꯆꯠ ꯆꯠꯂꯒꯦꯔꯥ? ꯑꯁ, ꯑꯩꯈꯣꯏ ꯃꯥꯁꯤꯅꯅꯦ, ꯈꯪꯕꯣꯏ ꯈꯪꯗꯕꯣꯏ ꯄꯉꯥꯡꯗ ꯉꯥꯡꯂꯗꯧꯅꯤ꯫ ꯍꯣ, ꯑꯩꯅ ꯆꯠꯂꯤꯁꯦ ꯑꯇꯩꯒꯤ ꯅꯠꯇꯦ꯫ ꯍꯟꯗꯛ ꯃꯔꯨꯞ ꯑꯃ ꯍꯧꯒꯦ ꯇꯧꯕꯅꯤ, ꯑꯗꯨꯒꯤ ꯃꯤ ꯈꯣꯝꯂꯨꯒꯦ ꯇꯧꯕ꯫" "ꯀꯔꯤ ꯍꯥꯏꯕ? ꯃꯔꯨꯞ ꯍꯧꯅꯦꯕ? ꯁꯦꯜꯁꯨ ꯊꯣꯛꯇꯕ ꯅꯪꯅ ꯀꯗꯥꯏꯗꯒꯤ ꯁꯦꯜꯅ ꯃꯔꯨꯞ ꯍꯧꯗꯧꯔꯤꯕ?" "ꯍꯣ, ꯑꯗꯨꯒꯤꯕꯨꯗꯤ ꯏꯃꯥꯒ ꯄꯥꯕꯒ ꯂꯩꯔꯤꯁꯤꯗꯤ꯫ ꯂꯥꯛꯑꯣ ꯌꯨꯍꯦꯟꯕꯤ, ꯁ꯭ꯋꯥꯏꯗ ꯁꯨꯝ ꯂꯩꯔꯗꯤ ꯏꯃꯥꯒꯤ ꯁꯩꯔꯦꯡꯗꯣ ꯄꯔꯦꯡ ꯄꯔꯦꯡ ꯇꯥꯔꯛꯂꯅꯤ꯫ ꯂꯥꯛꯑꯣ, ꯆꯠꯂꯨꯔꯁꯦꯕ꯫" ꯑꯁꯤ ꯍꯥꯏꯅ ꯏꯕꯦꯍꯥꯏꯕꯤꯗꯨ ꯃꯇꯥ ꯌꯨꯍꯦꯟꯕꯤꯕꯨ ꯆꯤꯡꯂꯒ ꯌꯥꯝ ꯊꯨꯅ ꯃꯃꯥꯅ ꯋꯥ ꯍꯥꯏꯕꯒ ꯇꯥꯗ ꯃꯈꯩ ꯍꯥꯊꯨ ꯍꯥꯊꯨ ꯊꯣꯛꯈꯤꯔꯝꯃꯤ꯫ ꯍꯌꯥꯏ ꯃꯆꯥꯅꯨꯄꯤꯅ ꯇꯥꯁꯤꯟꯅ ꯊꯣꯛꯈꯤꯕꯗꯨꯗ ꯁꯥꯎꯔꯤ ꯁꯥꯎꯔꯤ, "ꯃꯁꯤꯒꯤ ꯑꯉꯥꯡꯁꯦ ꯀꯌꯥ ꯍꯩꯔꯤꯅꯣ ꯌꯦꯡꯉꯨꯅꯦ꯫ ꯃꯍꯥꯛ ꯊꯛꯇ ꯃꯄꯥꯒ ꯑꯩꯒꯁꯦ ꯃꯤꯃꯥꯡ ꯊꯣꯛꯄ ꯁꯣꯏꯔꯣꯏꯗꯧꯔꯤꯕꯅꯤ꯫ ꯃꯄꯥꯅꯤꯅ ꯇꯧꯔꯤꯁꯤꯅ ꯃꯆꯥꯅꯨꯄꯤꯁꯦ ꯑꯩꯅ ꯍꯥꯏꯕꯒꯗꯤ ꯇꯥꯗꯦ꯫ ꯃꯥꯅ ꯈꯔ ꯋꯥꯔꯛꯑꯣꯗꯅ ꯍꯥꯏꯔꯁꯨ ꯃꯌꯥꯗꯦꯕ꯫ ꯄꯦꯜꯂꯕꯅꯤ ꯑꯩ ꯍꯥꯏꯔꯤꯕꯁꯤꯅꯤ, ꯑꯩ ꯄꯨꯡꯄꯦꯟ ꯄꯦꯜꯂꯦꯕ꯫" ꯑꯁꯤ ꯍꯥꯏꯅ ꯍꯌꯥꯏꯅꯨꯗꯨ ꯃꯆꯤꯟꯗ ꯂꯦꯞꯇꯕꯤꯗ ꯄꯉꯥꯡꯗ ꯉꯥꯡꯂꯝꯃꯤ꯫ ꯁꯣꯝꯗꯅ ꯏꯕꯦꯍꯥꯏꯕꯤꯒ ꯌꯨꯍꯦꯟꯕꯤꯒꯗꯨ ꯌꯨꯍꯦꯟꯕꯤꯒꯤ ꯅꯨꯄꯥꯅ ꯎꯅꯁꯦ ꯍꯥꯏꯕ ꯃꯐꯝ ꯑꯗꯨꯗ ꯍꯥꯊꯨ ꯍꯥꯊꯨ ꯂꯥꯛꯂꯝꯃꯤ꯫ ꯌꯨꯍꯦꯟꯕꯤꯗꯨ ꯊꯥꯅꯈꯤꯕ ꯃꯇꯝ ꯍꯦꯟꯗꯣꯛꯈꯤꯕꯗꯨꯗ ꯄꯥꯈꯠꯅ, "ꯏꯕꯦꯍꯥꯏꯕꯤ, ꯅꯪꯕꯨ ꯈꯔ ꯊꯨꯅ ꯆꯠꯁꯦꯃꯤ꯫ ꯏꯕꯦꯝꯃ, ꯅꯪ ꯁꯤꯗꯤꯀꯣ, ꯎꯅꯗꯧꯕ ꯂꯩꯔꯗꯤ ꯈꯔ ꯉꯜꯂꯤ ꯇꯨꯔꯤꯉꯩꯗ ꯂꯥꯛꯄ ꯌꯥꯗ꯭ꯔꯃꯤ? ꯍꯣꯅꯦ, ꯅꯣꯛꯅꯕ ꯂꯥꯛꯅꯔꯤꯉꯩꯗ ꯀꯥꯎꯊꯣꯛꯂꯨꯔꯤꯅꯦꯃꯤ꯫ ꯍꯣꯏꯁꯦ, ꯎꯅꯗꯧꯕ ꯂꯩꯔꯕꯅꯤ, ꯀꯩꯝꯇ ꯄꯥꯈꯠꯂꯨꯅꯨꯁꯦ꯫" ꯑꯁꯤ ꯍꯥꯏꯅ ꯏꯕꯦꯍꯥꯏꯕꯤꯗꯨ ꯃꯣꯡ ꯍꯥꯗꯅ ꯑꯗꯨꯃꯛ ꯆꯠꯂꯝꯃꯤ꯫ ꯌꯨꯍꯦꯟꯕꯤ, ꯃꯥꯒ ꯈꯪꯅꯔꯤꯕ ꯅꯨꯄꯥ ꯑꯗꯨꯅꯒ ꯐꯤꯡꯂꯤꯕ ꯈꯨꯐꯤꯡ ꯂꯥꯛꯐꯤꯡꯗꯨꯒ ꯃꯇꯥꯒꯤ ꯃꯇꯧ ꯃꯑꯣꯡ ꯑꯗꯨꯃꯛꯀ ꯄ꯭ꯔꯣꯛ ꯄ꯭ꯔꯣꯛ ꯆꯥꯛꯄ ꯍꯥꯏꯕꯗꯨ ꯌꯧꯔꯕꯅꯤ꯫ ꯑꯗꯨꯅ ꯃꯥ ꯁꯥꯎꯔꯤ ꯁꯥꯎꯔꯤ, "ꯏꯕꯦꯍꯥꯏꯕꯤ, ꯅꯪꯕꯨ ꯈꯔ ꯌꯥꯡꯅ ꯆꯠꯁꯦꯃꯤ꯫ ꯇꯥ ꯈꯣꯏꯗꯨꯝꯗꯣ ꯃꯤꯍꯨꯜ ꯑꯃ ꯇꯧꯕꯅꯦꯕ꯫ ꯍꯥꯏꯅꯈꯤ ꯃꯇꯝ ꯆꯥꯅ ꯍꯦꯛ ꯊꯨꯡꯂꯨꯗꯕꯗꯅꯦ, ꯍꯣꯔꯦꯟ ꯃꯥꯅ ꯊꯣꯛꯑꯕ ꯑꯃ ꯁꯣꯏꯗꯅ ꯇꯧꯔꯛꯀꯅꯤꯃꯤ꯫ ꯁꯤ, ꯅꯪꯕꯨ ꯈꯔ ꯊꯨꯅ ꯆꯠꯁꯦꯃꯤ꯫" "ꯑꯁ, ꯅꯪꯕꯨ ꯑꯩꯗꯤꯅꯦ, ꯑꯁꯤꯗꯒꯤ ꯍꯦꯟꯅ ꯌꯥꯡꯅ ꯆꯠꯄ ꯉꯝꯗꯦ ꯈꯪꯂꯤꯕ ꯅꯠꯇ꯭ꯔꯣ? ꯍꯣꯅꯦ, ꯅꯪꯒꯤꯅꯦ, ꯅꯥꯝꯃ ꯊꯥꯡꯒꯠꯂꯒ ꯑꯃ ꯇꯥꯔꯛꯄ ꯉꯥꯏꯕꯒꯤ ꯈꯣꯡꯊꯥꯡꯗꯣ ꯌꯥꯔꯣꯏ ꯍꯥꯏꯕꯅꯦꯃꯤ, ꯈꯤꯇꯪꯗꯤ ꯌꯥꯡꯅ ꯆꯠꯁꯤꯕ꯫ ꯅꯪꯅꯦ, ꯁꯨꯝ ꯒꯤꯔꯤ ꯒꯤꯔꯤ ꯇꯛꯁꯤꯜꯂꯛꯇꯧꯕ ꯑꯣꯏꯔꯗꯤ ꯑꯩ ꯆꯠꯄ ꯉꯝꯃꯔꯣꯏ꯫" ꯑꯁꯤ ꯍꯥꯏꯗꯨꯅ ꯏꯕꯦꯍꯥꯏꯕꯤꯗꯨ ꯆꯠꯂꯝꯕꯗꯒꯤ ꯆꯞ ꯂꯦꯞꯂꯒ ꯂꯝꯖꯥꯎꯗꯨꯗ ꯊꯣꯛ ꯂꯥꯎꯅ ꯐꯝꯂꯒ ꯂꯩꯈꯤꯔꯝꯃꯤ꯫ ꯌꯨꯍꯦꯟꯕꯤ ꯇꯧꯐꯝ ꯈꯪꯗ ꯃꯈꯨꯠꯅ ꯃꯀꯣꯛꯇꯨ ꯒ꯭ꯔꯣ ꯒ꯭ꯔꯣ ꯍꯣꯠꯂꯝꯃꯤ꯫ ꯎꯅꯁꯦ ꯍꯥꯏꯔꯒ ꯊꯣꯛꯇ꯭ꯔꯁꯨ ꯃꯊꯪ ꯊꯦꯡꯅꯕꯗ ꯏꯟꯊꯤ ꯅꯨꯡꯉꯥꯏꯅ ꯇꯧꯔꯣꯏꯗꯧꯔꯤꯕꯅꯤ꯫ ꯃꯗꯨꯒꯤ ꯈꯜꯂꯨꯔꯒꯁꯨ ꯈꯔ ꯁꯥꯎꯔꯁꯨ ꯁꯥꯎꯅ ꯃꯇꯥꯕꯨ ꯊꯦꯝꯂꯒ ꯇꯞꯅ ꯆꯠꯂꯒꯦ ꯍꯥꯏꯅ ꯈꯜꯂꯝꯃꯤ꯫ ꯇꯞꯊꯔꯒ ꯐꯝꯂꯤꯕ ꯃꯇꯥꯗ ꯑꯣꯟꯁꯤꯜꯂꯒ, "ꯍꯣꯏꯁꯦ, ꯅꯪꯒꯤ ꯅꯤꯡ ꯑꯃ ꯊꯥꯡꯒꯠꯂꯒ ꯑꯃ ꯇꯥꯔꯛꯄ ꯉꯥꯏꯕꯒꯤ ꯈꯣꯡꯊꯥꯡꯗꯣ, ꯑꯗꯨꯗ ꯑꯗꯨꯝ ꯆꯠꯂꯁꯤ, ꯂꯥꯛꯑꯣꯁꯤ ꯌꯥꯔꯦꯕ꯫ ꯑꯁꯦꯡꯕꯩꯅꯤꯀꯣ, ꯍꯣꯔꯦꯟ ꯆꯠꯄ ꯍꯧꯔꯒ ꯌꯥꯡꯅ ꯆꯠꯁꯤ ꯍꯥꯏꯔꯛꯄ ꯌꯥꯔꯣꯏꯀꯣ?" "ꯍꯣꯏꯕ, ꯂꯥꯛꯑꯣ ꯌꯥꯔꯦ꯫" "ꯍꯣꯔꯦꯟ ꯆꯠꯄ ꯍꯧꯔꯒ ꯌꯥꯡꯅ ꯆꯠꯁꯤ ꯀꯥꯏꯅ ꯍꯥꯏꯔꯗꯤ ꯑꯩꯗꯤ ꯌꯥꯔꯣꯏꯗꯕꯅꯤꯀꯣ꯫" "ꯍꯥꯏꯔꯣꯏꯕ꯫ ꯑꯗꯣ ꯍꯣꯔꯦꯟ ꯇꯥ ꯈꯣꯏꯗꯨꯝꯒꯤ ꯈꯣꯟꯊꯤꯗꯣ ꯏꯕꯥꯅꯤ ꯄꯨꯟ ꯆꯥꯗꯧꯅꯤꯀꯣ꯫" "ꯑꯦ, ꯑꯗꯨ ꯑꯣꯏꯔꯗꯤ ꯅꯪꯒꯤ ꯅꯨꯄꯥꯗꯨꯁꯨ ꯑꯩꯒ ꯑꯃꯨꯛ ꯀꯣꯏꯅ ꯇꯥꯕ꯫" "ꯏꯕꯦꯝꯃ, ꯅꯪ ꯁꯤꯁꯨꯀꯣ, ꯁꯦꯟꯗꯣꯏ ꯆꯥꯕ ꯏꯃꯨꯡꯗꯒꯤ ꯊꯣꯛꯂꯛꯄꯅꯦ ꯍꯥꯏꯕꯗ ꯆꯣꯞꯇꯦꯍꯦ꯫ ꯅꯁꯥꯒꯤ ꯑꯣꯏꯖꯕ ꯑꯃꯗꯤ ꯑꯗꯨꯝ ꯇꯥꯜꯂꯦꯕ꯫" "ꯇꯥꯟꯗ꯭ꯔꯗꯤ ꯀꯩꯅꯣ, ꯑꯗꯨꯅꯕꯨ ꯁꯦꯟꯗꯣꯏ ꯆꯥꯕ ꯑꯃꯨꯗꯣꯟꯒꯤ ꯏꯃꯨꯡ ꯍꯥꯏꯅ ꯃꯤꯡ ꯁꯦꯒꯥ ꯀꯥꯏꯅ ꯆꯠꯂꯤꯕꯅꯤꯗꯅ꯫" ꯑꯁꯤ ꯍꯥꯏꯅ ꯃꯇꯥ ꯑꯅꯤꯗꯨ ꯅꯣꯛ ꯅꯣꯛꯇꯅ ꯋꯥꯔꯤ ꯁꯥꯟꯅꯔꯒ ꯅꯨꯄꯥ ꯎꯅꯕ ꯆꯠꯈꯤꯔꯝꯃꯤ꯫ ꯃꯈꯣꯏ ꯑꯅꯤꯗꯨ ꯇꯞꯂꯤ ꯇꯞꯂꯤ ꯑꯁꯨꯝ ꯂꯥꯛꯄꯅ ꯌꯨꯍꯦꯟꯕꯤꯒ ꯈꯣꯏꯗꯨꯝꯒ ꯍꯦꯛ ꯍꯦꯛ ꯎꯅꯐꯝ ꯑꯗꯨꯒꯤ ꯃꯌꯥ ꯌꯧꯁꯤꯜꯂꯛꯄꯗ, ꯈꯣꯏꯗꯨꯝꯅ ꯏꯁꯧ ꯏꯔꯥꯡ ꯂꯥꯡꯅ ꯂꯦꯞꯂꯤꯕꯗꯨ ꯎꯕꯗ ꯌꯨꯍꯦꯟꯕꯤꯗꯨ ꯍꯨꯃꯥꯡ ꯀꯥꯡꯅ ꯆꯠꯄꯗꯨ ꯆꯞ ꯂꯦꯞꯂꯝꯃꯤ꯫ ꯏꯕꯦꯍꯥꯏꯕꯤꯅ, "ꯀꯩꯗꯧꯔꯒꯦ ꯅꯪꯅ ꯆꯞ ꯂꯦꯞꯄꯤꯗꯨꯅ? ꯀꯩꯅꯣ, ꯅꯃꯥꯏ ꯅꯃꯤꯠꯀꯥꯗꯨꯅ ꯍꯨꯃꯥꯡ ꯀꯥꯡꯂꯤꯕꯗꯨꯕꯣ? ꯀꯩꯗꯧꯔꯒꯦꯃꯤ ꯅꯪꯕꯣ?" "ꯑꯁ, ꯇꯥ ꯈꯣꯏꯗꯨꯝꯁꯦ ꯑꯥꯗ ꯁꯥꯎꯅ ꯐꯤ ꯐꯤ ꯀꯥꯝꯂꯒ ꯂꯩꯔꯦꯃꯤ꯫ ꯑꯩ ꯃꯅꯥꯛ ꯆꯪꯗꯧꯕ ꯇꯜꯂꯦꯃꯤ, ꯁꯣꯏꯗꯅ ꯆꯩꯔꯛꯀꯅꯤꯕ꯫" "ꯌꯥꯔꯦꯁꯦ, ꯀꯩꯝꯇ ꯈꯜꯂꯨꯅꯨ, ꯑꯩ ꯌꯥꯎꯔꯤꯁꯤꯗꯤ꯫ ꯃꯥꯅ ꯍꯦꯛꯇ ꯄꯪꯆꯩ ꯆꯩꯕ ꯌꯥꯕ ꯅꯠꯇꯦꯁꯦ꯫" ꯑꯁꯤ ꯍꯥꯏꯗꯨꯅ ꯏꯕꯦꯍꯥꯏꯕꯤꯅ ꯌꯨꯍꯦꯟꯕꯤꯗꯨ ꯆꯤꯡꯂꯒ ꯑꯅꯤꯗꯨ ꯀꯤꯔꯨꯛ ꯀꯤꯔꯨꯛ ꯈꯣꯏꯗꯨꯝꯒꯤ ꯃꯅꯥꯛꯇ ꯆꯪꯁꯤꯜꯂꯛꯂꯝꯃꯤ꯫ ꯈꯣꯏꯗꯨꯝ ꯍꯥꯏꯗꯨꯁꯨ ꯃꯑꯣꯡ ꯑꯃꯒꯤ ꯃꯤꯅꯤꯗꯣ, ꯃꯤ ꯌꯥꯎꯔꯤ ꯈꯣꯠꯂꯤꯒ ꯈꯟꯕꯤꯕ ꯅꯠꯇꯦ ꯈꯣꯟꯖꯥꯎꯗꯨꯅ꯫ "ꯀꯩꯒꯤꯅꯣ ꯑꯁꯨꯛ ꯊꯦꯡ ꯊꯣꯛꯂꯛꯏꯁꯤꯕꯣ?" ꯃꯥꯒꯤ ꯈꯣꯟꯖꯥꯎꯗꯨꯗ ꯑꯅꯤꯃꯛ ꯈꯪꯗꯨꯅ ꯐꯦꯡ ꯂꯥꯎꯅ ꯆꯣꯡꯈꯠꯂꯛꯂꯝꯃꯤ꯫ ꯑꯗꯨꯕꯨ ꯌꯨꯍꯦꯟꯕꯤꯗꯨ ꯄꯥꯈꯠꯄꯗꯨ ꯐꯥꯊꯔꯒ ꯏꯇꯞ ꯇꯞꯅ, "ꯇꯥ ꯈꯣꯏꯗꯨꯝ, ꯁꯥꯎꯅꯨ, ꯑꯩ ꯏꯇꯥꯁꯤꯒꯤ ꯃꯅꯥꯛꯇ ꯆꯠꯂꯤꯉꯩꯗ ꯈꯔ ꯊꯦꯡꯗꯣꯛꯈ꯭ꯔꯦ꯫" ꯉꯁꯥꯏ ꯃꯈꯩ ꯐꯤꯡꯒꯠꯂꯝꯕ ꯈꯣꯏꯗꯨꯝꯗꯨ ꯃꯤ ꯌꯥꯎꯔꯛꯂꯦ ꯍꯥꯏꯗꯨꯗ ꯇꯞꯊꯔꯛꯂꯒ ꯌꯨꯍꯦꯟꯕꯤꯒꯤ ꯃꯇꯥꯗꯨꯗ ꯍꯥꯏꯐꯦꯠ ꯌꯦꯡꯂꯛꯂꯝꯃꯤ꯫ ꯃꯇꯝꯗꯨꯗ ꯏꯕꯦꯍꯥꯏꯕꯤꯒꯤ ꯃꯅꯥ ꯃꯉꯛ ꯃꯈꯨꯠꯇ ꯁꯤꯔꯤꯕ ꯁꯅꯥ ꯂꯤꯛꯀꯣꯟ ꯃꯌꯥꯝꯗꯨ ꯎꯕꯗ ꯅꯣꯛꯐꯦꯠ ꯇꯧꯗꯨꯅ, "ꯌꯨꯍꯦꯟꯕꯤ, ꯅꯪ ꯁꯥꯎꯅꯨꯀꯣ, ꯅꯪꯁꯨ ꯈꯪꯂꯤꯗꯨꯅꯤ ꯑꯩꯗꯤ ꯈꯔ ꯐꯤꯡꯒꯜꯂꯦ ꯍꯥꯏꯕ꯫ ꯑꯗꯣ ꯅꯃꯥꯟꯅꯕꯤꯁꯤꯒꯤ ꯃꯃꯤꯡꯅ ꯀꯔꯤ ꯀꯧꯕ?" "ꯏꯕꯦꯍꯥꯏꯕꯤ ꯀꯧꯕꯅꯤ꯫ ꯏꯕꯦꯍꯥꯏꯕꯤ, ꯃꯁꯤ ꯇꯥ ꯈꯣꯏꯗꯨꯝ꯫" ꯏꯕꯦꯍꯥꯏꯕꯤꯁꯨ ꯅꯣꯛꯐꯦꯠ ꯇꯧꯗꯨꯅ, "ꯏꯇꯥꯅ ꯍꯥꯟꯅ ꯍꯥꯏꯔꯦ꯫" ꯑꯁꯤ ꯍꯥꯏꯗꯨꯅ ꯏꯕꯦꯍꯥꯏꯕꯤꯒ ꯈꯣꯏꯗꯨꯝꯒ ꯍꯥꯏꯐꯦꯠ ꯌꯦꯡꯅꯔꯒ ꯅꯣꯛꯃꯤꯟꯅꯔꯝꯃꯤ꯫ ꯃꯈꯣꯏ ꯑꯅꯤꯒꯤ ꯃꯇꯧꯗꯨꯗ ꯌꯨꯍꯦꯟꯕꯤꯗꯨ ꯍꯥꯏꯐꯦꯠ ꯍꯩꯅꯗꯕ ꯄꯣꯛꯂꯗꯨꯅ ꯈꯧꯗꯦꯝꯂꯒ, ꯌꯨꯍꯦꯟꯕꯤꯅ ꯈꯧꯗꯦꯝꯂꯛꯄꯗꯨꯗ ꯌꯦꯡꯅꯔꯝꯕ ꯑꯅꯤꯗꯨ ꯈꯧꯇꯛ ꯆꯥꯅ ꯍꯥꯏꯐꯦꯠ ꯍꯟꯗꯣꯛꯅꯔꯝꯃꯤ꯫ ꯑꯗꯨꯒ ꯈꯣꯏꯗꯨꯝ ꯀꯔꯤꯁꯨ ꯇꯧꯗꯕ ꯁꯥꯗꯨꯅ ꯌꯨꯍꯦꯟꯕꯤꯗ ꯑꯣꯟꯁꯤꯜꯂꯒ, "ꯌꯨꯍꯦꯟꯕꯤ, ꯏꯕꯥꯅꯤ ꯁ꯭ꯋꯥꯏꯗ ꯍꯥꯏꯐꯦꯠ ꯋꯥꯔꯤ ꯉꯥꯏꯍꯥꯛ ꯁꯥꯔꯨꯁꯤꯔꯣ?" "ꯍꯣꯏ, ꯏꯇꯥ, ꯅꯪ ꯁꯤꯗ ꯉꯥꯏꯍꯥꯛ ꯂꯩꯔꯝꯃꯨꯀꯣ꯫" "ꯍꯣꯏ꯫" ꯏꯕꯦꯍꯥꯏꯕꯤ ꯃꯆꯤꯟꯗ ꯍꯣꯏ ꯍꯥꯏꯕꯒꯤ ꯋꯥꯅꯤ, ꯃꯃꯤꯠꯇꯨꯗꯗꯤ ꯆꯠꯈ꯭ꯔꯤꯕ ꯈꯣꯏꯗꯨꯝꯗ ꯑꯗꯨꯃꯛ ꯇꯥꯟꯅꯔꯒ ꯌꯦꯡꯂꯝꯃꯤ꯫ ꯈꯣꯏꯗꯨꯝꯁꯨ ꯑꯗꯨꯃꯉꯥꯏ ꯆꯠꯄ ꯍꯧꯔꯦ ꯍꯥꯏꯕꯒꯤ ꯋꯥꯅꯤ, ꯍꯥꯏꯐꯦꯠ ꯍꯥꯏꯐꯦꯠ ꯂꯩꯊꯣꯛꯂꯒ ꯌꯦꯡꯕꯗꯤ ꯂꯦꯞꯂꯝꯗꯦ꯫ ꯑꯅꯤꯗꯨꯒꯤ ꯃꯇꯧꯗꯨꯗ ꯌꯨꯍꯦꯟꯕꯤꯗꯨ ꯁꯥꯎꯅꯤꯡꯕꯅꯗꯤ ꯂꯣꯏꯔꯕꯅꯤ꯫ ꯑꯗꯨꯕꯨ ꯃꯥ ꯑꯁꯥꯎꯕꯗꯨ ꯎꯠꯊꯣꯛꯇ ꯅꯨꯃꯤꯠ ꯑꯗꯨꯃ ꯃꯥꯅ ꯄꯦꯟꯗꯕ ꯄꯨꯝꯕꯗꯨ ꯐꯥꯖꯤꯜꯂꯒ ꯋꯥꯅ ꯈꯥꯡꯖꯤꯜꯂꯝꯃꯤ꯫ ꯃꯊꯪꯒꯤ ꯅꯨꯃꯤꯠꯇ ꯏꯕꯦꯍꯥꯏꯕꯤꯗꯨ ꯐꯦꯠ ꯐꯦꯠ ꯍꯥꯏꯔꯒ ꯌꯨꯍꯦꯟꯕꯤ ꯍꯣꯏꯗ ꯂꯥꯛꯂꯝꯃꯤ꯫ ꯃꯈꯣꯏꯗ ꯁꯨꯝ ꯆꯪꯂꯛꯄꯗ ꯀꯅꯥꯁꯨ ꯂꯩꯕ ꯎꯗꯕꯗꯨꯗ ꯁꯨꯃꯥꯡꯗ ꯂꯦꯞꯂꯒ ꯏꯃꯨꯡ ꯂꯣꯝꯗ ꯑꯣꯟꯁꯤꯜꯂꯒ ꯈꯣꯟꯖꯦꯜꯗꯨ ꯀꯜꯂꯞꯅ, "ꯌꯨꯍꯦꯟꯕꯤ! ꯌꯨꯍꯦꯟꯕꯤ!" ꯌꯨꯍꯦꯟꯕꯤ ꯏꯕꯦꯍꯥꯏꯕꯤ ꯈꯣꯟꯖꯦꯜ ꯇꯥꯕꯗ ꯁꯥꯎꯅꯤꯡꯅ ꯃꯆꯤꯟꯗ, "ꯑꯁ, ꯃꯁꯤꯒꯤ ꯁꯦꯛꯄꯤ ꯃꯥꯟꯕꯤꯁꯦ ꯑꯃꯨꯛ ꯂꯥꯛꯑ ꯃꯥꯜꯂꯦ꯫ ꯑꯩꯗꯤ ꯑꯣꯟꯊꯣꯛꯅ ꯇꯟꯈ꯭ꯔꯦ ꯑꯋꯣꯏꯕ꯫" ꯑꯁꯤ ꯍꯥꯏꯅ ꯌꯨꯍꯦꯟꯕꯤꯗꯨ ꯇꯜꯂꯤ ꯇꯜꯂꯤ ꯃꯄꯥꯜꯗ ꯊꯣꯛꯂꯛꯂꯝꯃꯤ꯫ ꯌꯨꯍꯦꯟꯕꯤ ꯏꯕꯦꯍꯥꯏꯕꯤ ꯎꯕꯗ ꯇꯟꯗꯦ ꯃꯥꯟꯗꯦ ꯇꯧꯗꯨꯅ, "ꯀꯩꯗꯧꯔꯒꯦ ꯏꯕꯦꯍꯥꯏꯕꯤ? ꯑꯩꯅ ꯋꯥꯈꯜ ꯅꯨꯡꯉꯥꯏꯅ ꯂꯥꯛꯏꯁꯤꯒ ꯅꯪꯅ ꯂꯩꯔꯝꯃꯤ ꯐꯤꯕꯝꯁꯤꯒ ꯀꯩ ꯂꯩꯔꯒꯦ?" ꯑꯁꯤ ꯍꯥꯏꯗꯨꯅ ꯌꯨꯍꯦꯟꯕꯤꯗꯨ ꯏꯍꯩ ꯍꯩꯅꯗꯕ ꯃꯇꯧ ꯎꯠꯄꯗꯨꯗ ꯏꯕꯦꯍꯥꯏꯕꯤꯗꯨ ꯋꯥ ꯍꯥꯏꯗꯧꯕ ꯇꯜꯂꯛꯇꯅ ꯃꯥꯅ ꯍꯥꯏꯒꯦ ꯈꯜꯂꯤꯕ ꯋꯥꯗꯨ ꯍꯥꯏꯗ ꯃꯆꯤꯟꯗꯨ ꯍꯥꯏꯐꯦꯠ ꯄꯩꯊꯣꯛꯂꯒ, "ꯊꯣꯏꯅ ꯑꯔꯨꯕ ꯋꯥ ꯅꯠꯇꯦꯗ, ꯃꯔꯨꯞ ꯍꯧꯕꯒꯤ ꯋꯥꯗꯣ ꯑꯗꯣ ꯀꯝꯗꯧꯁꯤꯒꯦ ꯍꯥꯏꯅ ꯍꯪꯒꯦ ꯂꯥꯛꯄꯅꯤ꯫ ꯅꯪꯅ ꯇꯜꯂꯕ ꯃꯥꯜꯂꯦ꯫ ꯃꯈꯥ ꯂꯩꯀꯥꯏꯒꯤ ꯑꯔꯨꯕꯤ ꯍꯣꯏꯗ ꯑꯣꯏꯅ ꯑꯩ ꯍꯪꯂꯨꯔꯒꯦ꯫" ꯑꯁꯤ ꯍꯥꯏꯗꯨꯅ ꯏꯕꯦꯍꯥꯏꯕꯤꯗꯨ ꯐꯦꯠ ꯂꯥꯎꯅ ꯍꯥꯏꯗꯣꯛꯂꯒ ꯆꯠꯈꯤꯔꯝꯃꯤ꯫ ꯌꯨꯍꯦꯟꯕꯤꯁꯨ ꯏꯕꯦꯍꯥꯏꯕꯤꯅ ꯐꯦꯠ ꯂꯥꯎꯔꯒ ꯆꯠꯈꯤꯕꯗꯨꯗ ꯃꯆꯤꯟꯗꯨ ꯈꯖꯤꯛ ꯄꯩꯊꯣꯛꯂꯒ, "ꯆꯠꯅꯤꯡ ꯆꯠꯆꯧꯅ, ꯅꯪꯗꯔꯣ ꯃꯤ ꯂꯩꯕ? ꯑꯩꯈꯣꯏꯁꯨ ꯃꯤ ꯌꯥꯝꯅ ꯂꯩ꯫ ꯏꯆꯦ ꯊꯔꯣꯍꯣꯏꯒ ꯇꯧꯔꯒ ꯑꯩꯁꯨ ꯍꯧꯕ ꯉꯝꯃꯤꯅ꯫" ꯑꯁꯤ ꯍꯥꯏꯗꯨꯅ ꯌꯨꯍꯦꯟꯕꯤꯁꯨ ꯐꯦꯠ ꯍꯥꯏꯗꯣꯛꯂꯒ ꯏꯃꯨꯡꯗ ꯆꯪꯈꯤꯔꯝꯃꯤ꯫ ꯁꯣꯝꯗꯅ ꯏꯕꯦꯍꯥꯏꯕꯤꯗꯨ ꯐꯦꯠ ꯐꯦꯠ ꯍꯥꯏꯔꯒ ꯁꯥꯎꯔꯤ ꯁꯥꯎꯔꯤ ꯃꯆꯤꯟꯗꯁꯨ ꯃꯨꯔꯨꯝ ꯃꯨꯔꯨꯝ ꯁꯣꯟꯗꯨꯅ ꯑꯁꯨꯝ ꯂꯥꯛꯄꯗ ꯂꯝꯕꯤꯗ ꯏꯊꯥ ꯊꯥꯖꯗꯅ ꯈꯣꯏꯗꯨꯝꯅ ꯃꯃꯥꯡꯗ ꯈꯪꯂꯦꯞ ꯂꯦꯞꯁꯤꯜꯂꯛꯂꯝꯃꯤ꯫ ꯑꯗꯨꯝꯅ ꯈꯪꯇꯧ ꯇꯧꯔꯛꯄꯗꯨꯗ ꯏꯕꯦꯍꯥꯏꯕꯤꯗꯨ ꯈꯪꯄ꯭ꯔꯦꯛ ꯈꯪꯅ, "ꯏꯃꯥ! ꯇꯥ ꯈꯣꯏꯗꯨꯝ!" "ꯑꯦ, ꯏꯕꯦꯍꯥꯏꯕꯤ, ꯀꯩꯅꯣꯅꯦ? ꯑꯉꯥꯟꯕꯁꯤꯗꯕꯨ ꯑꯁꯨꯛ ꯊꯤꯅ ꯈꯪꯂꯤꯕꯁꯤꯕꯨ? ꯅꯠꯇꯦ, ꯑꯩꯁꯤꯕꯨ ꯚꯨꯠ ꯑꯣꯏꯅꯒ ꯃꯥꯜꯂꯨꯔꯕꯣ?" ꯏꯕꯦꯍꯥꯏꯕꯤ ꯅꯣꯛꯁꯤꯟꯅꯗꯨꯅ, "ꯑꯗꯨꯒꯤ ꯅꯠꯇꯦꯗ, ꯊꯦꯡꯅꯅꯤ ꯈꯟꯗꯅ ꯇꯥ ꯈꯣꯏꯗꯨꯝꯅ ꯈꯪꯂꯦꯞ ꯂꯦꯞꯁꯤꯜꯂꯛꯄꯁꯤꯗ ꯈꯤꯇꯪ ꯉꯛꯄ꯫ ꯑꯁꯤꯗꯒꯤꯗꯤ ꯇꯣꯏꯅ ꯇꯣꯏꯅ ꯊꯦꯡꯅꯔꯅꯤꯗ꯫ ꯇꯥ ꯈꯣꯏꯗꯨꯝꯒꯤꯁꯦ ꯌꯨꯍꯦꯟꯕꯤ ꯎꯅꯕ ꯂꯥꯛꯏꯔꯣ? ꯃꯥꯅꯗꯤ ꯑꯩꯉꯣꯟꯗ ꯀꯔꯤꯝꯇ ꯍꯥꯏꯔꯛꯇꯕ, ꯑꯗꯨꯗ ꯍꯪꯕꯅꯤꯀꯣ꯫" "ꯑꯁ, ꯃꯥꯏ ꯋꯥꯁꯤ ꯇꯣꯛꯁꯤꯗ꯫ ꯃꯗꯨꯏ ꯅꯨꯄꯤꯗꯣ ꯋꯥꯔꯤ ꯁꯥꯟꯅꯕ ꯏꯅꯨꯡ ꯅꯨꯡꯉꯥꯏꯇꯦ꯫ ꯑꯗꯨꯅ ꯑꯩ ꯃꯥꯒ ꯇꯣꯛꯅꯔꯦ꯫ ꯃꯥ ꯅꯠꯇꯕ ꯑꯃ ꯑꯣꯏꯅ ꯀꯣꯏꯔꯅꯤ꯫" ꯑꯁꯤ ꯍꯥꯏꯅ ꯈꯣꯏꯗꯨꯝꯗꯨ ꯏꯕꯦꯍꯥꯏꯕꯤꯗ ꯑꯣꯏꯗ ꯄꯥꯗꯕ ꯃꯌꯥꯝ ꯑꯃ ꯍꯥꯏꯖꯤꯜꯂꯝꯃꯤ꯫ ꯏꯕꯦꯍꯥꯏꯕꯤꯗꯤ ꯈꯣꯏꯗꯨꯝꯅ ꯍꯥꯏꯖꯤꯜꯂꯤꯕ ꯃꯌꯥꯝꯗꯨ ꯇꯥꯕꯗ ꯊꯥꯖꯔꯗꯨꯅ ꯍꯔꯥꯎꯅ ꯋꯥꯈꯜꯗ, "ꯀꯥꯟꯅꯗꯦ, ꯌꯨꯍꯦꯟꯕꯤꯁꯨ ꯇꯣꯛꯅꯔꯦ ꯍꯥꯏꯔꯕꯅꯤꯅ ꯏꯔꯥꯡ ꯍꯧꯖꯤꯜꯂꯒ ꯍꯦꯛꯇ ꯀꯣꯏꯁꯤꯜꯂꯒ ꯂꯣꯏꯔꯦ꯫" ꯑꯁꯤ ꯈꯟꯅ ꯅꯣꯛꯃꯤ ꯅꯣꯛꯃꯤ, "ꯇꯥ ꯈꯣꯏꯗꯨꯝ, ꯑꯩꯁꯨ ꯊꯕꯛ ꯈꯔ ꯂꯩꯍꯧꯔꯤꯌꯦ, ꯑꯩ ꯆꯠꯂꯨꯈꯤꯒꯦ꯫ ꯀꯣꯟꯅ ꯃꯇꯥꯡ ꯆꯥꯕꯗ ꯁꯤꯡꯖꯨꯒ ꯆꯥꯃꯤꯟꯅꯁꯤꯀꯣ꯫" "ꯍꯣꯏ, ꯍꯣꯏ, "ꯁꯤꯡꯖꯨꯕꯨꯗꯤ ꯑꯩꯅ ꯀꯣꯡꯂꯔꯣꯏ, ꯑꯗꯣ ꯊꯕꯛ ꯂꯩꯔꯦ ꯍꯥꯏꯔꯕꯅꯤꯅ ꯉꯁꯤꯒꯤꯗꯤ ꯆꯠꯂꯣꯅꯦꯀꯣ꯫" ꯑꯁꯤ ꯍꯥꯏꯗꯨꯅ ꯈꯣꯏꯗꯨꯝ ꯏꯕꯦꯍꯥꯏꯕꯤꯒꯤ ꯂꯝꯕꯤꯗꯨ ꯊꯥꯔꯝꯃꯤ꯫ ꯏꯕꯦꯍꯥꯏꯕꯤꯁꯨ ꯏꯔꯥꯡ ꯃꯤꯅꯣꯛ ꯑꯃ ꯅꯣꯛꯂꯝꯂꯒ ꯑꯗꯨꯃꯛ ꯍꯔꯥꯎ ꯍꯔꯥꯎꯅ ꯆꯠꯈꯤꯔꯝꯃꯤ꯫ ꯈꯣꯏꯗꯨꯝꯁꯨ ꯆꯠꯈ꯭ꯔꯤꯕ ꯏꯕꯦꯍꯥꯏꯕꯤꯗ ꯅꯣꯛꯃꯤ ꯅꯣꯛꯃꯤ ꯌꯦꯡꯗꯨꯅ, "ꯑꯁ, ꯁꯣꯏꯗꯦ꯫ ꯌꯨꯍꯦꯟꯕꯤꯁꯨ ꯑꯗꯨꯃꯛ ꯀꯣꯏꯅ ꯀꯣꯏꯅ ꯃꯃꯥꯟꯅꯕꯤꯁꯤꯁꯨ ꯑꯁꯨꯝ ꯍꯦꯛꯇ ꯀꯣꯏꯁꯤꯜꯂꯒ ꯂꯣꯏꯔꯦ꯫ ꯑꯅꯤꯃꯛ ꯈꯪꯍꯟꯗ꯭ꯔꯒ ꯂꯣꯏꯔꯦꯗ꯫" ꯑꯁꯤ ꯍꯥꯏꯅ ꯈꯣꯏꯗꯨꯝꯗꯣ ꯃꯌꯨꯝꯗ ꯍꯟꯈꯤꯔꯝꯃꯤ꯫ ꯈꯣꯏꯗꯨꯝꯗꯣ ꯁꯨꯝ ꯂꯥꯛꯄꯅ ꯃꯌꯨꯝ ꯌꯧꯒꯗꯧꯕ ꯀꯣꯟꯊꯣꯡ ꯑꯅꯤ ꯑꯍꯨꯝ ꯋꯥꯠꯂꯤꯉꯩꯗ ꯂꯩꯕ ꯃꯇꯥꯎ ꯏꯕꯣꯇꯣꯟꯍꯣꯏꯒꯤ ꯃꯄꯥꯗꯣ ꯍꯦꯛ ꯌꯧꯕꯒ ꯆꯞ ꯂꯦꯞꯂꯒ, "ꯃꯗꯨꯒꯤ ꯅꯨꯄꯥꯗꯨꯅ ꯅꯨꯄꯤ ꯑꯉꯥꯡ ꯀꯣꯏꯕꯒꯤ ꯋꯥꯈꯜ ꯑꯝꯇ ꯂꯩꯔꯝꯃꯣꯏꯗꯧꯅꯤ꯫ ꯃꯥꯒꯤ ꯍꯥꯏꯕꯨ ꯇꯨꯝꯃꯒꯗ ꯂꯩꯔꯝꯗꯧꯔꯤꯅꯤ꯫ ꯑꯩꯁꯦ ꯍꯟꯗꯛꯁꯦ ꯅꯨꯄꯤ ꯎꯅꯕ ꯆꯠꯄꯁꯦ ꯑꯅꯤꯃꯛꯅ ꯆꯤꯡꯅꯗꯅꯕ ꯃꯥ ꯄꯨꯗꯕ ꯌꯥꯗ꯭ꯔꯦ꯫ ꯀꯥꯟꯅꯗꯦ꯫ ꯑꯗꯨꯅꯗꯤ ꯍꯧꯖꯤꯛꯇꯒꯤ ꯍꯦꯛꯇ ꯋꯥꯅꯣꯝꯕ ꯍꯧꯔꯒꯦ꯫" ꯑꯁꯤ ꯍꯥꯏꯅ ꯈꯣꯏꯗꯨꯝꯗꯨ ꯃꯇꯥꯎꯒꯤꯗꯃꯛ ꯌꯥꯝꯅ ꯈꯟꯕꯤꯕ ꯁꯥꯗꯨꯅ ꯀꯣꯟꯊꯣꯡ ꯑꯗꯨ ꯍꯦꯛ ꯂꯥꯟꯁꯤꯟꯕꯒ ꯈꯣꯟꯖꯦꯜ ꯀꯜꯂꯞꯅ, "ꯏꯇꯥꯎ! ꯏꯇꯥꯎ!" ꯕꯥꯕꯨ ꯈꯣꯏꯗꯨꯝꯅ ꯀꯟꯅ ꯀꯟꯅ ꯀꯧꯔꯛꯄꯗꯨꯗ ꯀꯅꯥꯅꯣ ꯈꯟꯅ ꯍꯥꯏꯐꯦꯠ ꯊꯣꯛꯂꯛꯇꯨꯅ ꯌꯦꯡꯂꯛꯄꯗ, "ꯑꯦ, ꯈꯣꯏꯗꯨꯝ, ꯅꯪ ꯑꯣꯏꯔꯦ꯫ ꯑꯩꯗꯤ ꯀꯅꯥ ꯀꯅꯥ ꯑꯣꯏꯔꯕꯅꯣ ꯍꯥꯏꯗꯅ ꯌꯦꯡꯕ ꯊꯣꯛꯂꯛꯂꯤꯕꯅꯤꯅꯦ꯫" "ꯃꯥꯃ, ꯑꯩꯅꯤ꯫ ꯏꯇꯥꯎꯗꯣ ꯀꯣꯏꯊꯣꯛ ꯈꯣꯠꯇꯣꯛꯄꯁꯨ ꯎꯗꯦ, ꯈꯔ ꯈꯔ ꯀꯣꯏꯊꯣꯛꯂꯨꯁꯦꯗꯅ ꯍꯧꯕ ꯂꯥꯛꯄꯅꯤ꯫" "ꯅꯇꯥꯎꯗꯨꯗꯤ ꯐꯃꯨꯡꯗ ꯒꯣ ꯒꯣ ꯅꯥꯈꯣꯛꯇꯨꯅ ꯇꯨꯝ ꯂꯩꯒ ꯂꯩꯍꯧꯕꯅꯤ꯫ ꯏꯕꯨꯡꯉꯣ, ꯅꯣꯏꯅ ꯈꯔ ꯈꯔ ꯀꯣꯏꯕ ꯆꯠꯄꯗ ꯃꯥꯕꯨꯁꯨ ꯄꯨꯕꯤꯌꯨꯅꯦ꯫ ꯃꯁꯦ ꯌꯨꯝꯗꯒꯤ ꯑꯝꯇ ꯍꯦꯟꯗꯣꯛꯇꯗꯅ ꯃꯁꯥꯁꯦ ꯑꯐꯛ ꯑꯐꯥꯏ ꯆꯟꯕꯗ ꯌꯥꯗ꯭ꯔꯦꯅꯦ꯫" "ꯍꯣꯏ ꯃꯥꯃ, ꯑꯗꯨꯒꯤꯅꯤ ꯑꯩꯅ ꯂꯥꯛꯂꯤꯕꯁꯤꯁꯨ꯫" "ꯐꯔꯦ ꯐꯔꯦ, ꯑꯗꯨꯗꯤ ꯏꯃꯨꯡꯗ ꯆꯪꯉꯣ, ꯅꯇꯥꯎꯒ ꯀꯔꯤ ꯀꯔꯤꯅꯣ ꯋꯥꯔꯤ ꯁꯥꯗꯧꯕꯗꯣ ꯁꯥꯔꯨꯔꯣ꯫" "ꯍꯣꯏ ꯃꯥꯃ꯫" ꯑꯁꯤ ꯍꯥꯏꯗꯨꯅ ꯈꯣꯏꯗꯨꯝ ꯈꯨꯜ ꯂꯩꯀꯥꯏꯒꯤ ꯑꯍꯜ ꯂꯃꯟꯁꯤꯡꯒꯤ ꯃꯃꯥꯡꯗ ꯃꯥꯒꯤ ꯏꯪꯖ ꯇꯞꯆꯕ ꯁꯥ ꯃꯇꯧꯗꯨ ꯎꯠꯇꯨꯅ ꯃꯇꯥꯎꯒꯤ ꯀꯥꯗ ꯆꯪꯈꯤꯔꯝꯃꯤ꯫ ꯁꯣꯝꯗꯅ ꯏꯕꯣꯇꯣꯟꯗꯨꯗꯤ ꯐꯃꯨꯡꯗ ꯒꯣꯒꯣ ꯅꯥꯈꯣꯛꯇꯨꯅ ꯀꯟꯅ ꯇꯨꯝꯗꯨꯅ ꯂꯩꯔꯝꯃꯤ꯫ ꯎꯞꯁꯤꯜꯂꯒ ꯃꯁꯤꯟꯒꯥꯗꯨ ꯑꯣꯛꯇꯧꯅ ꯇꯨꯝꯊꯣꯛꯂꯒ ꯇꯨꯝꯂꯤꯕꯗꯨ ꯎꯕꯗ ꯈꯣꯏꯗꯨꯝ ꯇꯞꯅ ꯃꯈꯨꯠ ꯊꯤꯟꯗꯨꯅ, "ꯑꯁ, ꯃꯁꯤꯗꯤꯕ, ꯑꯌꯨꯛ ꯅꯨꯡꯊꯤꯜ ꯅꯨꯃꯤꯗꯥꯡ ꯇꯨꯝꯕꯅ ꯁꯨꯝ ꯇꯧꯔꯤꯁꯤꯕꯨ ꯀꯝꯗꯧꯔꯤꯅꯣ ꯈꯪꯗꯦꯃꯤ꯫" ꯑꯁꯤ ꯍꯥꯏꯅ ꯈꯣꯏꯗꯨꯝ ꯇꯞꯅ ꯃꯇꯥꯎꯒꯤ ꯃꯅꯥꯛꯇ ꯆꯪꯁꯤꯜꯂꯒ ꯐꯃꯨꯡꯗꯨꯒꯤ ꯃꯆꯤ ꯑꯃꯗ ꯐꯝꯂꯒ ꯃꯇꯥꯎꯒꯤ ꯃꯁꯥꯗꯨ ꯅꯣꯝꯂꯒ, "ꯏꯇꯥꯎ, ꯏꯇꯥꯎ!" ꯏꯕꯣꯇꯣꯟ ꯅꯨꯡꯉꯥꯏꯕ ꯃꯪ ꯑꯃ ꯀꯟꯅ ꯃꯪꯂꯤꯉꯩꯗ ꯃꯇꯥꯎꯅ ꯃꯁꯥ ꯅꯣꯝꯗꯨꯅ ꯀꯧꯔꯛꯄꯗꯨꯗ ꯈꯣꯏꯔꯥꯡ ꯈꯣꯏꯁꯥꯎꯅꯅ, "ꯀꯅꯥꯅꯣ?" "ꯏꯇꯥꯎ, ꯑꯩꯅꯦ ꯁꯤ, ꯍꯧꯒꯠꯂꯣꯕ꯫" "ꯏꯁ, ꯀꯅꯥꯅꯣ ꯇꯧ ꯃꯥꯜꯂꯒꯦ? ꯑꯁ, ꯀꯅꯥꯅꯣ ꯇꯧ ꯌꯦꯠꯈ꯭ꯔꯦꯗ꯫" ꯑꯁꯤ ꯍꯥꯏꯅ ꯏꯕꯣꯇꯣꯟ ꯍꯤꯞꯂꯝꯕꯗꯒꯤ ꯐꯩꯖꯨꯞꯀꯥꯗꯣ ꯍꯥꯏꯗꯣꯛꯂꯒ ꯁꯥꯎꯅ ꯃꯃꯥꯏ ꯂꯩꯊꯣꯔꯛꯄꯗ ꯃꯇꯥꯎ ꯑꯣꯏꯔꯝꯕꯗꯨꯗ ꯁꯥꯎꯕꯗꯨ ꯐꯥꯊꯔꯒ ꯇꯞꯅ, "ꯏꯇꯥꯎ, ꯀꯩ ꯂꯩꯔꯒꯦ?" "ꯏꯕꯣ, ꯅꯪ ꯁꯤꯕꯨ ꯅꯨꯡꯇꯤ ꯅꯨꯃꯤꯠ ꯈꯨꯗꯤꯡꯒꯤ ꯇꯨꯝꯗꯅ ꯑꯗꯨꯝ ꯂꯩꯔꯕ ꯅꯪꯕꯣ?" "ꯑꯁ, ꯑꯩꯅ ꯍꯥꯏꯔꯤꯁꯤꯗꯤ ꯈꯨꯝꯗꯦ꯫ ꯃꯥꯅ ꯑꯃꯨꯛ ꯑꯣꯖꯥ ꯁꯥꯖꯤꯜꯂꯛꯏ꯫" "ꯑꯣꯖꯥ ꯁꯥꯕꯒꯤ ꯋꯥ ꯅꯠꯇꯦ꯫ ꯑꯩꯅ ꯂꯥꯛꯂꯤꯕꯁꯦ ꯋꯥ ꯑꯔꯨꯕ ꯑꯃ ꯍꯥꯏꯒꯦꯗꯅ ꯂꯥꯛꯂꯤꯕꯅꯤ꯫" "ꯀꯩ ꯋꯥꯅꯣ?" "ꯑꯇꯩ ꯅꯠꯇꯦꯗ, ꯍꯌꯦꯡꯗꯒꯤ ꯅꯪꯁꯦ ꯑꯩꯅ ꯅꯨꯄꯤ ꯎꯅꯕ ꯆꯠꯄ ꯈꯨꯗꯤꯡ ꯅꯪ ꯄꯨꯕꯤꯔꯒꯦꯅ ꯇꯧꯕꯅꯤ꯫" ꯏꯕꯣꯇꯣꯟ ꯈꯣꯏꯗꯨꯝꯒꯤ ꯋꯥꯗꯨ ꯇꯥꯕꯗ ꯃꯃꯤꯠꯇꯨ ꯈꯪꯂꯥꯎ ꯂꯥꯎꯊꯣꯛꯇꯨꯅ, "ꯑꯩ ꯃꯗꯨ ꯉꯝꯃꯣꯏꯗ꯫ ꯅꯪꯒꯤ ꯎꯅꯐꯝ ꯊꯣꯛꯄ ꯑꯗꯨꯝ ꯎꯅꯧ ꯀꯩꯅꯣ꯫ ꯀꯩꯒꯤꯅꯣ ꯑꯩꯃꯨꯛ ꯄꯛꯁꯤꯜꯂꯛꯏꯁꯤꯕꯣ?" "ꯑꯁ, ꯅꯪ ꯁꯤꯗꯤꯕ꯫ ꯅꯪꯕꯨ ꯅꯪꯒꯤ ꯀꯥꯁꯤꯗꯒꯤ ꯁꯨꯛꯍꯦꯟ ꯍꯦꯟꯗꯣꯛꯇꯕꯤ ꯑꯄꯛ ꯑꯄꯥꯏ ꯆꯟꯗꯅ ꯑꯗꯨꯝ ꯂꯩꯔꯒꯦ ꯍꯥꯏꯔꯣ? ꯑꯩꯗꯤ ꯍꯥꯏꯔꯤꯁꯤꯅꯤ, ꯍꯌꯦꯡ ꯅꯨꯡꯊꯤꯜ ꯌꯨꯊꯛ ꯑꯃ ꯂꯥꯟꯕꯗꯅꯦ ꯑꯩ ꯂꯥꯛꯀꯅꯤ꯫ ꯅꯁꯥꯅ ꯈꯪꯅ ꯂꯣꯏꯁꯤꯜꯂꯒ ꯂꯩꯔꯝꯃꯨꯀꯣ꯫ ꯐꯔꯦ, ꯉꯁꯤꯗꯤ ꯑꯩ ꯆꯠꯂꯒꯦ꯫ ꯌꯨꯝꯗꯒ ꯍꯟꯖꯤꯟꯗ꯭ꯔꯤ, ꯏꯃꯥꯅ ꯉꯥꯡꯂꯝꯕ ꯇꯥꯔꯦ꯫ ꯑꯩ ꯆꯠꯂꯦꯀꯣ, ꯁꯣꯏꯕ ꯌꯥꯔꯣꯏ ꯍꯥꯏꯁꯤꯅꯤꯀꯣ꯫" ꯈꯣꯏꯗꯨꯝ ꯃꯥꯒꯤ ꯊꯣꯛꯄ ꯄꯉꯥꯡꯗ ꯉꯥꯡꯂꯝꯂꯒ ꯏꯕꯣꯇꯣꯟꯅꯒ ꯈꯨꯝꯕ ꯅꯪꯗ ꯑꯗꯨꯃꯛ ꯊꯣꯛꯈꯤꯔꯝꯃꯤ꯫ ꯏꯕꯣꯇꯣꯟꯁꯨ ꯎꯄꯥꯏ ꯂꯩꯇ, "ꯍꯩ, ꯀꯗꯥꯏꯗꯒꯤ ꯅꯥꯇꯩꯅꯅꯣ? ꯃꯁꯤꯒꯤ ꯈꯣꯏꯗꯨꯝ ꯍꯥꯏꯕ ꯃꯌꯨꯝꯗ ꯉꯥꯏꯍꯥꯛ ꯐꯥꯎꯕ ꯂꯩꯕ ꯍꯩꯅꯗꯕꯁꯤꯅ ꯑꯩꯕꯨ ꯅꯨꯄꯤ ꯎꯅꯕ ꯆꯠꯁꯤ ꯀꯥꯏꯅ ꯍꯥꯏꯖꯤꯜꯂꯝꯃꯤꯁꯤꯕꯣ? ꯄꯦꯜꯂꯕꯅꯤ꯫ ꯃꯥꯒꯤ ꯆꯠꯐꯝ ꯊꯣꯛꯄ ꯑꯗꯨꯝ ꯆꯠꯄ ꯌꯥꯕꯗꯨꯗ ꯑꯩꯕꯨꯁꯨ ꯑꯃꯨꯛ ꯍꯧꯖꯤꯜꯂꯝꯃꯦꯕ꯫" ꯑꯁꯤ ꯍꯥꯏꯅ ꯏꯕꯣꯇꯣꯟ ꯅꯨꯡꯊꯤꯜ ꯄꯨꯡꯑꯣꯞꯇꯨꯗ ꯍꯀꯥꯝ ꯋꯥ ꯋꯥ ꯆꯜꯂꯒ ꯇꯨꯝ ꯍꯧꯒꯠꯂꯛꯄꯒꯤ ꯃꯆꯤꯟ ꯃꯔꯩꯗꯨ ꯍꯩꯔꯥ ꯆꯥꯅꯤꯡꯂꯛꯇꯨꯅ ꯀꯔꯤ ꯀꯔꯤ ꯆꯥꯕ ꯌꯥꯕ ꯂꯩꯕꯒꯦ ꯍꯥꯏꯅ ꯀꯣꯏꯊꯤ ꯊꯤꯔꯝꯃꯤ꯫ ꯎꯁꯦꯠ ꯐꯛꯁꯦꯠꯇꯅ ꯀꯣꯏꯊꯤ ꯊꯤꯔꯤꯕꯗꯨ ꯎꯕꯗ ꯃꯃꯥ ꯏꯕꯦꯝꯃꯅ ꯈꯪꯅꯤꯡꯅ, "ꯏꯕꯨꯡꯉꯣ, ꯅꯪꯅ ꯊꯤꯔꯤꯕꯗꯨꯕꯨ ꯀꯔꯤꯅꯣꯅꯦ?" "ꯃꯥ, ꯇꯨꯝꯂꯨꯕꯒꯤ ꯆꯤꯜ ꯂꯩꯁꯦ ꯏꯐꯛ ꯐꯛꯏ, ꯆꯥꯕ ꯌꯥꯕ ꯍꯩꯔꯥ ꯂꯩꯕ꯭ꯔꯅ ꯌꯦꯡꯕꯅꯤ꯫" "ꯑꯁ, ꯀꯔꯤꯝꯇ ꯂꯩꯇꯕꯅꯤ, ꯏꯃꯥꯁꯨ ꯉꯁꯥꯏꯅ ꯌꯦꯡꯂꯝꯂꯕꯅꯤ꯫" ꯃꯃꯥ ꯃꯆꯥ ꯑꯅꯤꯅ ꯉꯥꯡꯅꯔꯤꯕꯗꯨ ꯇꯥꯕꯗ ꯕꯥꯕꯨꯅ ꯍꯥꯏꯐꯦꯠ ꯁꯨꯛꯇꯣꯛꯂꯒ, "ꯆꯥꯅꯤꯗꯤ ꯈꯪꯉꯤ, ꯍꯩ ꯔꯥ ꯄꯥꯜꯂꯤꯉꯩꯗꯗꯤ ꯑꯆꯥꯔ ꯅꯨꯡꯆꯥꯔ ꯁꯦꯝꯕꯒꯤ ꯋꯥꯈꯜꯒ ꯂꯩꯄꯣꯟꯇꯦ, ꯂꯤꯁꯤꯜꯂꯒ ꯊꯝꯕꯒꯤ ꯋꯥꯈꯜꯒ ꯂꯩꯄꯣꯟꯇꯦ, ꯇꯧꯄꯣꯟꯇꯦꯕ, ꯆꯥꯕꯗꯅꯤ꯫ ꯂꯨꯗꯧꯔꯤꯗ꯫" ꯃꯃꯥ ꯃꯆꯥ ꯑꯅꯤꯗꯨ ꯄꯤꯁꯨꯝꯗꯨ ꯁꯨꯛꯂꯒ ꯆꯞ ꯃꯥꯟꯅꯕ ꯈꯣꯟꯊꯥꯡꯗ, ꯑꯣ, ꯑꯩꯈꯣꯏꯅ ꯁꯦꯝꯕꯒꯤ ꯋꯥꯈꯜ ꯂꯩꯇ꯭ꯔꯦ ꯍꯥꯏꯔꯗꯤ, ꯃꯣꯏ ꯄꯥꯕꯅ ꯀꯣꯛ ꯁꯦꯝꯕꯤꯕ ꯌꯥꯕꯅꯤ꯫" "ꯍꯅꯤ, ꯍꯅꯤ, ꯅꯃꯥ ꯅꯆꯥꯅ ꯆꯥꯅꯕꯒꯤꯗꯃꯛ ꯑꯩꯅ ꯑꯣꯏꯅ ꯁꯦꯝꯃꯨ ꯍꯥꯏꯕ? ꯃꯤꯒꯤ ꯃꯇꯨ ꯃꯆꯥꯅ ꯃꯋꯥ ꯃꯄꯥꯒꯤ ꯊꯧꯒꯜ ꯇꯧꯏ ꯍꯥꯏ, ꯑꯗꯨꯒ ꯑꯩꯒꯤꯅ ꯏꯇꯨꯒ ꯏꯆꯥꯒꯅ ꯃꯈꯣꯏꯒꯤ ꯁꯦꯕꯥ ꯇꯧꯗꯦꯗꯅ ꯁꯥꯎꯖꯤꯜꯂꯛꯏꯅꯦ꯫ ꯄꯥꯕꯒ ꯏꯃꯥꯒꯅ ꯑꯩꯕꯨ ꯄꯣꯛꯄꯤꯕꯅꯤꯅ ꯅꯆꯥꯒꯤ ꯄꯦꯟꯅꯕ ꯏꯃꯥꯒ ꯄꯥꯕꯒꯅ ꯇꯧꯕꯤꯒꯗꯧ ꯅꯠꯇ꯭ꯔꯣ?" ꯇꯣꯝꯕꯤ ꯃꯆꯥ, ꯃꯆꯥꯅ ꯍꯥꯏꯔꯤꯕ ꯋꯥꯗꯨꯗ ꯅꯄꯥ ꯅꯃꯥꯗ ꯑꯗꯨꯝꯅ ꯍꯥꯏꯒꯗꯕ ꯅꯠꯇꯦ ꯀꯥꯏꯅ ꯍꯥꯏꯕꯒꯤ ꯃꯍꯨꯠ ꯃꯥꯅ ꯑꯗꯨꯝ ꯍꯦꯟꯅ ꯅꯥꯎꯊꯣꯡ ꯍꯥꯞꯇꯨꯅ, "ꯆꯨꯝꯃꯤ ꯏꯆꯥꯅ ꯍꯥꯏꯕ꯫ ꯃꯈꯣꯏ ꯃꯄꯥꯅ ꯑꯩꯕꯨꯁꯨ ꯂꯧꯕꯤꯔꯕꯅꯤꯅ ꯑꯩꯒꯤ ꯄꯦꯟꯅꯕ ꯃꯈꯣꯏ ꯃꯄꯥꯅ ꯍꯣꯠꯅꯕ ꯍꯥꯏꯕꯁꯦ ꯆꯨꯝꯗ꯭ꯔꯣ?" "ꯍꯩ, ꯅꯈꯣꯏ ꯑꯅꯤꯗ ꯍꯥꯠꯂꯒꯦꯗ ꯍꯩ!" ꯑꯁꯤ ꯍꯥꯏꯅ ꯕꯥꯕꯨꯗꯨ ꯃꯅꯥꯛꯇ ꯇꯥꯔꯤꯕ ꯄꯩꯌꯥ ꯃꯄꯨꯜꯗꯨ ꯇꯥꯞ ꯄꯥꯏꯈꯠꯄꯗ ꯃꯃꯥ ꯃꯆꯥ ꯑꯅꯤꯗꯨ ꯈꯪꯕꯣꯏ ꯂꯥꯛꯄꯣꯏ ꯈꯥꯔꯩ ꯈꯪꯗꯅ ꯑꯗꯨꯃꯛ ꯆꯦꯟꯅꯈꯤꯔꯝꯃꯤ꯫ ꯕꯥꯕꯨ ꯃꯇꯨꯒ ꯃꯆꯥꯒꯅ ꯆꯦꯟꯈ꯭ꯔꯕꯗ ꯄꯩꯌꯥ ꯃꯄꯨꯜꯗꯨ ꯑꯗꯨꯃꯛ ꯇꯞꯅ ꯊꯝꯂꯒ ꯃꯆꯤꯟꯗ ꯇꯞꯅ, "ꯏꯍꯦ, ꯃꯆꯣꯡ ꯄꯥꯛ ꯅꯥꯏꯗꯕ ꯁꯥꯔꯗꯅ꯫" ꯑꯁꯤ ꯍꯥꯏꯅ ꯕꯥꯕꯨ ꯇꯞꯅ ꯊꯨꯝꯃꯣꯛ ꯁꯥꯔꯤꯕꯗꯨ ꯂꯣꯏꯁꯤꯟꯅꯕ ꯇꯧꯔꯝꯃꯤ꯫ ꯃꯊꯪꯒꯤ ꯅꯨꯃꯤꯠꯇ ꯏꯕꯣꯇꯣꯟꯗꯨ ꯈꯣꯏꯗꯣꯝꯅ ꯍꯥꯏꯔꯝꯕꯒꯤ ꯃꯇꯨꯡ ꯏꯟꯅ ꯇꯟꯗꯦ ꯃꯥꯟꯗꯦ ꯇꯧꯗꯨꯅ ꯃꯐꯤ ꯂꯣꯏꯁꯤꯜꯂꯝꯃꯤ꯫ ꯇꯟꯖꯥꯗꯨꯗ ꯈꯣꯏꯗꯣꯝ ꯃꯥꯕꯨ ꯀꯧ ꯀꯧꯗꯨꯅ ꯆꯪꯂꯛꯄꯅ ꯃꯐꯤ ꯍꯣꯡꯗꯨ ꯂꯩꯔꯝꯕꯗꯨ ꯎꯕꯗ ꯅꯣꯛꯃꯤ ꯅꯣꯛꯃꯤ ꯇꯧꯗꯨꯅ, "ꯅꯨꯄꯥꯁꯦ ꯅꯨꯄꯤ ꯀꯣꯏꯗꯤ ꯀꯣꯏꯅꯤꯡꯂꯤꯕ ꯖꯥꯠꯅꯤꯅꯦ꯫ ꯑꯁ, ꯇꯥꯅꯤꯡꯗꯦꯀꯣ꯫ ꯅꯪꯅ ꯂꯥꯛꯑꯒ ꯑꯩꯕꯨ ꯅꯝꯆꯤꯡ ꯆꯤꯡꯗꯧꯕꯗꯣ ꯈꯪꯗꯅ ꯂꯣꯏꯁꯤꯜꯂꯝꯕꯅꯤ꯫ ꯃꯗꯨ ꯈꯔ ꯈꯔ ꯈꯪꯖꯤꯜꯂꯤꯕꯗꯨ ꯐꯩ꯫ ꯅꯠꯇ꯭ꯔꯗꯤ ꯑꯩꯗꯤ ꯍꯦꯛꯇ ꯅꯪꯁꯦ ꯐꯃꯨꯡꯗꯒꯤ ꯆꯣꯔꯣ ꯆꯣꯔꯣ ꯆꯤꯡꯂꯒꯦ ꯂꯥꯛꯏꯅꯦ꯫ ꯑꯩꯁꯨ ꯑꯗꯨ ꯈꯪꯗꯅꯕ ꯅꯪꯒꯤ ꯍꯧꯅꯕꯤ ꯅꯨꯄꯤ ꯃꯆꯥꯅ ꯌꯥꯗꯕ ꯐꯥꯕꯗꯧꯅ ꯇꯧꯕꯗꯣ ꯇꯧꯔꯛꯂꯅꯤ ꯈꯪꯗꯅ ꯑꯩ ꯐꯤ ꯍꯣꯡꯕ ꯂꯣꯏꯔꯦ꯫ ꯆꯠꯂꯁꯤ ꯂꯥꯛꯑꯣ ꯌꯥꯔꯦ꯫" ꯑꯁꯤ ꯍꯥꯏꯗꯨꯅ ꯏꯕꯣꯇꯣꯟꯅ ꯃꯥꯡ ꯊꯥꯔꯒ ꯈꯣꯏꯗꯨꯝꯅ ꯇꯨꯡꯗ ꯅꯣꯛꯃꯤ ꯅꯣꯛꯃꯤ ꯇꯧꯗꯨꯅ ꯏꯟꯅꯈꯤꯔꯝꯃꯤ꯫ ꯑꯁꯨꯝꯅ ꯃꯈꯣꯏ ꯑꯅꯤꯗꯨ ꯂꯥꯛꯇꯨꯅ ꯏꯕꯦꯍꯥꯏꯕꯤꯒ ꯃꯇꯥ ꯑꯃꯒ ꯃꯈꯣꯏ ꯃꯔꯤꯗꯨ ꯄꯨꯟꯅ ꯄꯣꯠꯐꯝ ꯑꯃꯗ ꯁꯤꯡꯖꯨ ꯆꯥꯗꯨꯅ ꯂꯩꯔꯝꯃꯤ꯫ ꯃꯇꯝꯗꯨꯗ ꯌꯨꯍꯦꯟꯕꯤꯁꯨ ꯃꯇꯥ ꯑꯃꯒ ꯂꯣꯏꯅꯅ ꯁꯤꯡꯖꯨ ꯂꯩꯕ ꯊꯣꯛꯂꯛꯂꯝꯃꯤ꯫ ꯃꯈꯣꯏ ꯃꯔꯤꯗꯨ ꯄꯨꯟꯅ ꯁꯤꯡꯖꯨ ꯆꯥꯔꯤꯗꯨ ꯎꯕꯗ ꯃꯇꯥꯗꯨꯅ ꯉꯛꯅ, "ꯑꯦ, ꯌꯨꯍꯦꯟꯕꯤ, ꯑꯥꯗꯒꯤ ꯁꯤꯕꯨ ꯇꯥ ꯈꯣꯏꯗꯨꯝ ꯅꯠꯇ꯭ꯔꯅꯦ? ꯑꯦ, ꯃꯈꯣꯏꯒꯤ ꯅꯥꯀꯜꯗ ꯐꯝꯃꯤꯁꯤꯅ ꯏꯕꯦꯍꯥꯏꯕꯤꯒ ꯃꯇꯧꯒꯅꯤ꯫" ꯌꯨꯍꯦꯟꯕꯤ ꯇꯣꯟꯒꯤ ꯋꯥꯇꯥꯗꯨꯗ ꯃꯊꯃꯣꯏꯗꯨ ꯑꯆꯥꯛꯄꯗ ꯁꯤꯡ ꯏꯟꯁꯤꯟꯕ ꯑꯣꯏꯅ ꯊꯣꯛꯂꯔꯕꯅꯤ꯫ ꯑꯗꯨꯕꯨ ꯃꯥ ꯑꯁꯥꯎꯕꯗꯨ ꯐꯥꯊꯔꯒ ꯀꯩꯁꯨ ꯈꯟꯗꯕ ꯁꯥꯗꯨꯅ, ꯑꯃ ꯃꯃꯥꯟꯅꯕꯁꯤꯒꯤ ꯎꯅꯕ ꯂꯥꯛꯄ ꯑꯣꯏꯔꯤꯅꯤꯗ꯫" "ꯍꯣꯏꯅꯦ, ꯑꯗꯨꯁꯨ ꯑꯣꯏꯔꯝꯕ ꯌꯥꯏꯗ꯫ ꯂꯥꯛꯑꯣ, ꯑꯩꯈꯣꯏ ꯊꯣꯛꯄ ꯑꯗꯨꯝ ꯁꯤꯡꯖꯨ ꯆꯥꯔꯨꯁꯤ ꯂꯥꯛꯑꯣ꯫" ꯑꯁꯤ ꯍꯥꯏꯗꯨꯅ ꯃꯈꯣꯏ ꯑꯅꯤꯗꯨ ꯄꯣꯠꯐꯝ ꯑꯗꯨꯒꯤ ꯃꯅꯥꯛꯇ ꯆꯪꯂꯛꯇꯨꯅ ꯌꯨꯍꯦꯟꯕꯤꯅ, "ꯏꯅꯦ, ꯁꯤꯡꯖꯨ ꯃꯌꯣꯝ ꯑꯃꯇ꯫" ꯁꯤꯡꯖꯨ ꯆꯥꯔꯝꯕ ꯈꯣꯏꯗꯨꯝꯗꯨ ꯌꯨꯍꯦꯟꯕꯤꯒꯤ ꯈꯣꯟꯖꯦꯜ ꯇꯥꯕꯗ ꯄꯥꯈꯠꯅ ꯍꯥꯏꯔꯝꯃꯤ꯫ ꯃꯇꯝꯗꯨꯗ ꯃꯇꯥꯎ ꯏꯕꯣꯇꯣꯟꯅ ꯍꯥꯕ ꯐꯅꯕ ꯍꯥꯏꯗꯨꯅ ꯃꯅꯪꯒꯜꯗ ꯇꯞꯅ ꯄꯣꯞ ꯄꯣꯞ ꯊꯥꯕꯤꯔꯝꯃꯤ꯫ ꯌꯨꯍꯦꯟꯕꯤ ꯈꯣꯏꯗꯨꯝꯗ ꯄꯩꯅ ꯄꯩꯅ ꯌꯦꯡꯕꯗꯤ ꯇꯣꯛꯂꯝꯗꯦ꯫ ꯑꯗꯨꯕꯨ ꯁꯣꯝꯗ ꯅꯨꯄꯥꯗꯨꯗꯤ ꯍꯥꯕꯒ ꯀꯩꯒ ꯎꯁꯤꯟꯅꯗ ꯁꯥꯗꯨꯅ ꯃꯥꯅ ꯊꯣꯛꯄ ꯑꯗꯨꯝ ꯇꯧꯔꯝꯃꯤ꯫ ꯁꯣꯝꯗꯅ ꯏꯕꯦꯍꯥꯏꯕꯤꯗꯨ ꯌꯨꯍꯦꯟꯕꯤꯗ ꯂꯦꯟꯅꯒꯦ ꯍꯥꯏꯕꯒꯤ ꯃꯇꯥꯒꯨꯝ, "ꯇꯥ ꯈꯣꯏꯗꯨꯝ, ꯁꯦ, ꯏꯁꯤꯡꯁꯤ ꯊꯛꯆꯤꯜꯂꯣ, ꯑꯗꯨꯒ ꯍꯥꯕꯗꯨ ꯐꯔꯗꯧꯅꯤ꯫" "ꯍꯣꯏ, ꯍꯣꯏ꯫" ꯑꯁꯤ ꯍꯥꯏꯗꯨꯅ ꯈꯣꯏꯗꯨꯝꯗꯨ ꯇꯞꯅ ꯏꯁꯤꯡ ꯂꯧꯔꯒ ꯊꯛꯂꯝꯃꯤ꯫ ꯇꯧꯔꯤꯕ ꯃꯇꯧꯗꯨꯗ ꯌꯨꯍꯦꯟꯕꯤꯗꯨ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯝꯃꯤ꯫ ꯑꯗꯨꯅ ꯃꯥꯅ ꯃꯈꯨꯠ ꯈꯨꯕꯤ ꯑꯅꯤꯗꯨ ꯇꯛꯅꯕꯗ ꯉꯥꯡꯁꯪ ꯉꯥꯡꯂꯕꯅꯤ꯫ ꯇꯥꯟꯖꯥꯗꯨꯗ ꯄꯣꯠꯐꯝ ꯐꯝꯕꯤ ꯑꯗꯨꯅ ꯁꯤꯡꯖꯨ ꯃꯌꯣꯝ ꯑꯗꯨ ꯄꯤꯔꯛꯄꯗꯒꯤ ꯌꯨꯍꯦꯟꯕꯤꯁꯨ ꯍꯥꯏꯐꯦꯠ ꯄꯩꯅ ꯌꯦꯡꯂꯝꯂꯒ ꯑꯗꯨꯃꯛ ꯍꯟꯈꯤꯔꯝꯃꯤ꯫ ꯈꯣꯏꯗꯨꯝ ꯃꯈꯣꯏꯅ ꯍꯦꯛ ꯊꯣꯛꯈꯤꯕꯒ ꯁꯣꯔ ꯁꯥꯡꯅ ꯍꯣꯟꯗꯣꯛꯂꯝꯃꯤ꯫ ꯃꯇꯝꯗꯨꯗ ꯏꯕꯦꯍꯥꯏꯕꯤꯅ ꯄꯤꯁꯨꯝ ꯁꯨꯛꯂꯞ ꯇꯧꯅ, "ꯇꯥ ꯈꯣꯏꯗꯨꯝ, ꯅꯪꯕꯨ ꯌꯨꯍꯦꯟꯕꯤꯒ ꯇꯣꯛꯅꯔꯦꯗꯥꯏꯅꯦ? ꯑꯗꯨꯒ ꯀꯩꯒꯤꯅꯣ ꯑꯗꯨꯛ ꯌꯥꯝ ꯄꯥꯈꯠꯂꯤꯗꯨꯅ?" "ꯇꯣꯛꯄꯨꯗꯤ ꯇꯣꯛꯅꯔꯦ꯫ ꯑꯗꯨ ꯑꯣꯏꯔꯁꯨ ꯃꯁꯤꯒꯤ ꯅꯨꯄꯤꯁꯦ ꯃꯆꯤꯡ ꯑꯃ ꯂꯩꯗꯅ, ꯑꯗꯨꯗ ꯍꯩꯅꯗ ꯇꯧꯕꯅꯤ꯫" "ꯑꯣ, ꯑꯩꯗꯤ ꯅꯣꯏ ꯑꯅꯤꯒꯤ ꯃꯑꯣꯡꯗꯨꯗ ꯇꯣꯛꯅꯗ꯭ꯔꯤꯕꯒ ꯃꯥꯜꯂꯨꯔꯦ꯫ ꯑꯁ, ꯀꯥꯏꯗꯩꯅꯣꯗ, ꯑꯣꯟꯊꯣꯛ ꯑꯣꯟꯊꯣꯛꯄ꯫ ꯁꯤꯡꯖꯨ ꯌꯥꯝꯅ ꯍꯥꯎꯋꯦ, ꯑꯁꯤꯗꯨꯝ ꯑꯝꯇ ꯆꯥꯁꯤꯁꯦ꯫" ꯍꯥꯏꯅ ꯈꯣꯏꯗꯨꯝꯗꯨ ꯃꯣꯔꯣꯛ ꯁꯥꯈ꯭ꯔꯕ ꯁꯤꯡꯖꯨꯗꯨ ꯃꯇꯣꯝꯇ ꯕꯨꯔꯨ ꯕꯨꯔꯨ ꯆꯥꯁꯤꯜꯂꯝꯃꯤ꯫ ꯑꯁꯨꯝꯅ ꯉꯥꯏꯍꯥꯛ ꯋꯥꯔꯤ ꯋꯥꯇꯥꯏ ꯇꯧꯔꯒ ꯏꯕꯦꯍꯥꯏꯕꯤꯒ ꯃꯇꯥꯗꯨꯒꯗꯤ ꯑꯗꯨꯝ ꯃꯌꯨꯝꯗ ꯆꯪꯈꯤꯔꯝꯃꯤ꯫ ꯃꯈꯣꯏ ꯑꯅꯤꯗꯨ ꯍꯦꯛ ꯆꯪꯈꯤꯕꯒ ꯏꯕꯣꯇꯣꯟꯗꯨ ꯍꯀꯥꯝ ꯆꯜꯂꯗꯨꯅ, "ꯏꯇꯥꯎ, ꯅꯨꯄꯤ ꯎꯅꯕ ꯂꯣꯏꯔꯗꯤ ꯌꯨꯝꯗ ꯍꯜꯂꯁꯤꯗꯅ꯫" "ꯉꯥꯏꯈꯣ ꯏꯇꯥꯎ, ꯀꯔꯤ ꯑꯃꯨꯛ ꯋꯥꯠꯂꯤꯒꯦ?" "ꯅꯨꯄꯤ ꯑꯃꯒ ꯑꯃꯨꯛ ꯎꯅꯗꯧ ꯋꯥꯠꯂꯤꯒꯦ꯫" "ꯍꯥ? ꯑꯁ, ꯏꯇꯥꯎ, ꯑꯩꯗꯤ ꯅꯪꯁꯦ ꯀꯤꯕ ꯑꯃ ꯑꯗꯨꯝ ꯌꯥꯎꯁꯤꯜꯂꯦꯗ꯫ ꯑꯩꯕꯨ ꯌꯨꯝꯗ ꯍꯜꯍꯧꯕꯅ ꯆꯨꯝꯗꯣꯔꯤꯕ꯭ꯔꯥ ꯀꯩꯅꯣ?" "ꯑꯁ, ꯀꯩꯁꯨ ꯇꯧꯔꯣꯏꯁꯦ꯫ ꯑꯇꯩ ꯅꯠꯇꯦ, ꯉꯁꯥꯏꯒꯤ ꯁꯤꯡꯖꯨ ꯂꯩꯕ ꯂꯥꯛꯄꯤꯗꯨꯅꯤ꯫" ꯏꯕꯣꯇꯣꯟ ꯈꯣꯏꯗꯨꯝꯒꯤ ꯋꯥꯗꯨ ꯇꯥꯕꯗ ꯄꯥꯈꯠꯅ ꯃꯀ꯭ꯂꯥꯞ ꯑꯗꯨ ꯐꯥꯎꯕ ꯊꯛ ꯊꯛ ꯅꯤꯛꯂꯛꯂꯝꯃꯤ꯫ ꯃꯗꯨ ꯎꯕꯗ ꯈꯣꯏꯗꯨꯝꯅ ꯏꯕꯣꯇꯣꯟꯗꯨ ꯄꯥꯈꯠꯇꯅꯕ ꯇꯞꯅ ꯐꯥꯊꯕꯤꯔꯝꯃꯤ꯫ ꯇꯥꯟꯖꯥꯗꯨꯗ ꯌꯨꯍꯦꯟꯕꯤꯗꯨ ꯁꯥꯎꯔꯤ ꯁꯥꯎꯔꯤ ꯃꯈꯣꯏ ꯑꯅꯤꯒꯤ ꯃꯅꯥꯛ ꯇꯝꯅ ꯆꯪꯁꯤꯜꯂꯛꯇꯨꯅ, "ꯇꯥ ꯈꯣꯏꯗꯨꯝ, ꯅꯪꯅ ꯈꯜꯂꯤꯁꯤ ꯀꯩꯅꯣ ꯍꯥ?" ꯌꯨꯍꯦꯟꯕꯤ ꯎꯕꯗ ꯏꯕꯣꯇꯣꯟ ꯑꯗꯨꯅ ꯍꯦꯟꯅ ꯄꯥꯈꯠꯅ ꯈꯣꯏꯗꯨꯝꯗ ꯑꯣꯟꯁꯤꯜꯂꯒ, "ꯏꯇꯥꯎ, ꯏꯇꯥꯎ, ꯌꯨꯝꯗ ꯍꯜꯂꯁꯤꯕ꯫ ꯏꯇꯥꯎ, ꯑꯝꯇ ꯇꯞꯊꯧ꯫ ꯍꯩ, ꯌꯨꯍꯦꯟꯕꯤ, ꯅꯪꯁꯨ ꯐꯤꯡꯒꯠꯈꯤꯅꯨ꯫ ꯑꯩ ꯋꯥ ꯍꯥꯏꯒꯦꯁꯦ꯫ ꯉꯁꯥꯏꯒꯤꯗꯣ ꯏꯇꯥꯎꯁꯤꯒꯤ ꯅꯨꯄꯤ ꯎꯅꯕꯅꯦꯕ꯫ ꯁꯦꯡꯂꯕꯣ?" ꯏꯕꯣꯇꯣꯟ ꯄꯥꯈꯠꯅ ꯍꯣꯏ ꯍꯥꯏꯕꯒꯨꯝ ꯃꯉꯛꯇꯨ ꯑꯗꯨꯃꯛ ꯅꯣꯝꯂꯒ ꯂꯩꯔꯝꯃꯤ꯫ ꯃꯥꯒꯤ ꯃꯇꯧꯗꯨꯗ ꯁꯥꯎꯔꯝꯕ ꯅꯨꯄꯤꯗꯨ ꯅꯣꯛꯅꯤꯡꯂꯛꯇꯨꯅ ꯅꯣꯛꯊꯣꯔꯛꯂꯝꯃꯤ꯫ ꯃꯗꯨꯗꯒꯤꯗꯤ ꯇꯞꯅ ꯈꯣꯏꯗꯨꯝꯒ ꯌꯨꯍꯦꯟꯕꯤꯒ ꯃꯈꯣꯏ ꯑꯅꯤꯗꯨ ꯋꯥꯔꯤ ꯈꯔ ꯁꯥꯟꯅꯔꯒ ꯑꯗꯨꯃꯛ ꯃꯌꯨꯝ ꯃꯌꯨꯝꯗ ꯍꯟꯅꯔꯛꯂꯝꯃꯤ꯫ ꯈꯣꯏꯗꯨꯝꯒ ꯏꯕꯣꯇꯣꯟꯒꯗꯨ ꯂꯝꯕꯤꯗ ꯁꯨꯝ ꯂꯥꯛꯄꯗ ꯏꯕꯣꯇꯣꯟꯅ ꯄꯥꯈꯠꯅ, "ꯏꯇꯥꯎ, ꯑꯩꯗꯤ ꯉꯁꯥꯏꯒꯤ ꯅꯪꯒꯤ ꯑꯀꯣꯟꯕꯒꯤ ꯅꯨꯄꯤꯗꯨꯅ ꯈꯪꯀꯧ ꯀꯧꯔꯛꯄꯗꯨꯗ ꯑꯩꯗꯤ ꯃꯤꯍꯨꯜꯒꯁꯦ ꯑꯥ ꯌꯧꯈ꯭ꯔꯕꯅꯤꯗꯅ꯫ ꯉꯁꯤꯗꯤ ꯑꯩꯈꯣꯏꯅꯤ ꯁꯣꯏꯗ꯭ꯔꯦ ꯁꯤꯅꯤ ꯑꯩꯅ ꯈꯜꯂꯨꯔꯤꯁꯦ꯫ ꯑꯁꯤꯒꯨꯝꯕꯁꯤꯗꯤ ꯀꯩꯁꯨ ꯅꯠꯇꯦꯗ꯫ ꯑꯁꯤ ꯍꯦꯟꯕ ꯉꯥꯛꯇꯅꯤ ꯅꯪꯅ ꯎꯔꯛꯇꯣꯏꯁꯦ꯫ ꯑꯗꯨꯒ ꯅꯪꯅꯦ ꯑꯩꯒ ꯅꯨꯡꯇꯤꯒꯤ ꯅꯨꯄꯤ ꯎꯅꯕ ꯑꯗꯨꯝ ꯆꯠꯁꯤ꯫" "ꯉꯝꯃꯣꯏ, ꯉꯝꯃꯣꯏ, ꯉꯝꯃꯣꯏꯀꯣ꯫ ꯉꯁꯤꯗꯕꯨ ꯅꯪꯅ ꯍꯥꯏꯃꯟꯕꯒꯤ ꯆꯠꯃꯤꯟꯅꯔꯕꯒꯤ ꯋꯥꯅꯤ꯫ ꯅꯨꯡꯇꯤꯒꯤ ꯑꯁꯨꯝꯅꯒ ꯇꯧꯔꯗꯤ ꯃꯤꯍꯨꯜꯁꯦ ꯄꯥꯏꯊꯣꯛꯈꯤꯗꯅ ꯁꯤꯕ ꯐꯥꯎ ꯁꯣꯏꯔꯣꯏꯕ꯫" "ꯑꯁ, ꯅꯨꯄꯥ ꯃꯥꯟꯗꯕ ꯇꯧ꯫ ꯑꯁꯨꯝ ꯇꯣꯏꯅ ꯇꯣꯏꯅ ꯊꯦꯡꯅꯔꯛꯂꯕꯗꯤ ꯀꯩꯁꯨ ꯈꯜꯂꯣꯏꯗꯣꯏꯅꯦꯃꯤ꯫ ꯅꯣꯡ ꯐꯥꯗꯣꯛ ꯊꯦꯡꯅꯕꯁꯤꯗ ꯅꯪ ꯄꯥꯈꯠꯄꯩ ꯋꯥꯅꯤ꯫ ꯑꯩꯅꯦ ꯍꯌꯦꯡꯁꯦ ꯑꯗꯨꯝ ꯍꯧꯕ ꯂꯥꯛꯇꯣꯏꯅꯤꯀꯣ꯫" ꯑꯁꯨꯝꯅ ꯈꯣꯏꯗꯨꯝꯅ ꯏꯕꯣꯇꯣꯟꯕꯨ ꯍꯧ ꯍꯧꯗꯨꯅ ꯃꯥꯒꯤ ꯅꯨꯄꯤ ꯑꯅꯤꯃꯛ ꯎꯅꯕꯗꯨ ꯑꯃꯗꯅ ꯑꯃ ꯈꯨꯝꯕ ꯌꯥꯅꯕ ꯑꯗꯨꯃꯛ ꯌꯥꯎꯍꯜꯂꯝꯃꯤ꯫ ꯊꯥꯃꯨꯛꯀꯤ ꯇꯨꯡꯗꯗꯤ ꯅꯣꯡꯃ ꯈꯣꯏꯗꯨꯝꯗꯨ ꯏꯕꯦꯍꯥꯏꯕꯤꯒ ꯎꯅꯕꯗ ꯃꯀꯣꯛ ꯌꯥꯝꯅ ꯁꯥꯕ ꯃꯥꯟꯕ ꯃꯇꯧꯗ ꯃꯈꯨꯠꯇꯨꯅ ꯃꯀꯣꯛꯇꯨ ꯒ꯭ꯔꯨ ꯒ꯭ꯔꯨ ꯍꯣꯠꯂꯝꯃꯤ꯫ ꯇꯧꯔꯤꯕ ꯃꯇꯧꯗꯨꯗ ꯏꯕꯦꯍꯥꯏꯕꯤꯁꯨ ꯂꯥꯡꯇꯛꯅꯅ, "ꯇꯥ ꯈꯣꯏꯗꯨꯝ, ꯅꯪꯕꯨ ꯀꯩꯗꯧꯕ ꯌꯥꯎꯔꯒꯦ? ꯀꯣꯛ ꯌꯥꯝꯅ ꯁꯥꯕ ꯃꯥꯜꯂꯤ, ꯀꯩ ꯇꯧꯔꯒꯦ?" "ꯀꯩꯁꯨ ꯇꯧꯗꯦꯗ꯫" ꯑꯁꯤ ꯍꯥꯏꯔꯒ ꯈꯣꯏꯗꯨꯝꯗꯨ ꯋꯥ ꯍꯥꯏꯗꯅ ꯇꯨꯃꯤꯟꯅ ꯃꯪꯂꯒ ꯑꯗꯨꯃꯛ ꯂꯩꯈꯤꯔꯝꯃꯤ꯫ ꯃꯥꯒꯤ ꯃꯇꯧꯗꯨꯗ ꯏꯕꯦꯍꯥꯏꯕꯤꯗꯨ ꯍꯦꯟꯅ ꯆꯤꯡꯅꯅ, "ꯇꯥ ꯈꯣꯏꯗꯨꯝ, ꯁꯤ ꯀꯩꯗꯧꯔꯒꯦ? ꯋꯥꯒ ꯂꯣꯠꯇꯅ ꯑꯩꯉꯣꯟꯗ ꯑꯗꯨꯝ ꯀꯣꯏꯗꯅ ꯍꯥꯏꯌꯨ, ꯀꯩꯗꯧꯔꯒꯦ? ꯁꯤ ꯑꯩꯁꯤꯕꯨ ꯑꯇꯣꯞꯄꯁꯨ ꯅꯠꯇꯦ꯫" "ꯏꯕꯦꯍꯥꯏꯕꯤ, ꯑꯇꯩꯒꯤ ꯅꯠꯇꯦꯗ꯫ ꯏꯃꯥꯗꯣ ꯀꯗꯪ ꯃꯍꯧꯗꯦ꯫ ꯑꯩꯒꯤ ꯊꯕꯛ ꯁꯨꯕꯒꯤ ꯁꯦꯜꯁꯨ ꯄꯤꯊꯣꯔꯛꯇꯧꯕ ꯃꯇꯝ ꯈꯔ ꯋꯥꯠꯂꯤ꯫ ꯑꯗꯨꯅ ꯑꯩꯁꯦ ꯀꯩꯗꯧꯒꯗꯕꯅꯣ ꯈꯪꯗ꯭ꯔꯦ꯫" "ꯏꯃꯥ ꯉꯝꯗꯦ ꯍꯥꯏꯗꯨꯗꯤ ꯇꯥꯕꯗ ꯅꯨꯡꯉꯥꯏꯇꯦꯗ꯫ ꯑꯗꯣ ꯅꯪꯕꯨ ꯁꯦꯜꯒ ꯂꯩꯔꯗꯤ, ꯆꯤꯡꯅꯅꯨ, ꯑꯩ ꯑꯗꯨꯝ ꯃꯊꯣꯏꯒ ꯍꯥꯞꯂꯒ ꯄꯤꯔꯛꯀꯦ꯫ ꯂꯩꯔꯒꯕꯨꯗꯤ ꯄꯤꯕ ꯌꯥꯕꯅꯤ, ꯑꯗꯣ ꯍꯧꯖꯤꯛ ꯈꯨꯠꯇ ꯂꯨꯄꯥ ꯑꯃꯐꯥꯎ ꯂꯩꯇꯕꯁꯤꯗ꯫ ꯑꯣ, ꯑꯗꯣ ꯅꯪꯒꯤ ꯈꯨꯠꯀꯤ ꯈꯨꯗꯣꯞꯇꯣ ꯁꯅꯥ ꯅꯠꯇ꯭ꯔꯣ? ꯑꯁꯤꯔꯣ? ꯅꯠꯇꯦꯗ, ꯑꯔꯨꯞꯄꯅꯤ꯫ ꯅꯥꯒꯤꯗꯨꯁꯨ? ꯎꯝ, ꯑꯁꯤꯁꯨ ꯑꯔꯨꯞꯄꯅꯤ꯫ ꯈꯣꯏꯗꯨꯝ ꯋꯥꯗꯤ ꯍꯥꯏꯗ ꯃꯉꯛꯀꯤꯗꯨꯁꯨ ꯍꯥꯏꯒꯨꯝ ꯏꯪꯒꯤꯠ ꯇꯧꯔꯛꯂꯝꯃꯤ꯫ ꯏꯕꯦꯍꯥꯏꯕꯤꯁꯨ ꯅꯣꯛꯃꯤ ꯅꯣꯛꯃꯤ꯫ ꯑꯁꯤꯁꯨ ꯑꯔꯨꯞꯄꯅꯤ꯫ ꯑꯩꯈꯣꯏ ꯄꯥꯕꯅ ꯁꯦꯟꯗꯣꯏ ꯁꯥꯟꯕ ꯑꯣꯏꯕꯁꯤꯗ ꯑꯩꯅ ꯑꯔꯨꯞ ꯑꯇꯥꯎ ꯁꯤꯔ ꯆꯥꯔꯁꯨꯅꯦ, ꯃꯤꯅ ꯁꯅꯥꯗꯨ ꯃꯥꯟꯕꯗꯨꯗ ꯁꯤꯕꯅꯤ꯫ ꯈꯣꯏꯗꯨꯝ ꯃꯥꯅ ꯈꯜꯂꯨꯔꯤꯕꯗꯨꯒ ꯏꯕꯦꯍꯥꯏꯕꯤꯅ ꯍꯥꯏꯗꯣꯔꯛꯂꯤꯕꯗꯨꯒ ꯈꯜꯂꯨꯕꯅ ꯑꯃ ꯑꯣꯏꯔꯛꯄꯅ ꯑꯃ ꯍꯥꯏꯗꯅ ꯃꯀꯣꯛꯇꯨ ꯐꯥꯎꯕ ꯉꯥꯎꯕ ꯍꯧꯔꯛꯂꯕꯅꯤ꯫ ꯑꯗꯨꯕꯨ ꯃꯥ ꯃꯁꯥꯗꯨ ꯇꯞꯅ ꯐꯥꯊꯔꯒ ꯏꯅꯨꯡ ꯅꯨꯡꯉꯥꯏꯇꯕ ꯈꯣꯟꯖꯦꯜꯗ, "ꯐꯔꯦ, ꯑꯗꯨ ꯑꯩꯁꯨ ꯍꯟꯈ꯭ꯔꯒꯦ꯫" ꯑꯁꯤ ꯍꯥꯏꯗꯨꯅ ꯈꯣꯏꯗꯨꯝ ꯎꯄꯥꯏ ꯂꯩꯇ ꯏꯅꯥꯛ ꯈꯨꯟꯕ ꯅꯨꯄꯤ ꯀꯣꯏꯔꯒ ꯁꯦꯜ ꯂꯧꯊꯣꯛꯀꯅꯤ ꯍꯥꯏꯅ ꯈꯜꯂꯨꯕꯗꯨ ꯑꯔꯦꯝꯕ ꯇꯥꯔꯦ ꯈꯟꯅ ꯋꯥ ꯂꯥꯡ ꯑꯝꯇ ꯉꯥꯡꯗ ꯃꯌꯨꯝꯗ ꯆꯨꯝꯗ꯭ꯔꯤꯡ ꯑꯗꯨꯝ ꯆꯠꯂꯝꯃꯤ꯫ ꯑꯗꯨꯝꯅ ꯅꯨꯃꯤꯠ ꯑꯗꯨꯗꯒꯤ ꯍꯧꯅ ꯏꯊꯥ ꯊꯥꯖꯗꯅ ꯈꯣꯏꯗꯨꯝꯅ ꯃꯃꯥꯏ ꯈꯪꯂꯩ ꯂꯩꯊꯣꯛꯈꯤꯕꯗꯨꯗ ꯏꯕꯦꯍꯥꯏꯕꯤꯗꯨ ꯆꯤꯡꯅꯕ ꯄꯣꯛꯂꯝꯃꯤ꯫ ꯇꯥꯟꯖꯥꯗꯨꯗ ꯍꯦꯟꯅ ꯑꯉꯛꯄ ꯑꯃ ꯑꯣꯏꯅ ꯈꯣꯏꯗꯨꯝꯅ ꯌꯨꯍꯦꯟꯕꯤ ꯆꯦꯟꯕꯒꯤ ꯄꯥꯎ ꯇꯥꯔꯛꯂꯝꯃꯤ꯫ ꯃꯗꯨ ꯇꯥꯔꯨꯕꯗ ꯏꯕꯦꯍꯥꯏꯕꯤꯗꯨ ꯏꯀꯥꯏ ꯅꯨꯡꯁꯤ ꯌꯥꯅꯕꯅꯁꯨ ꯂꯣꯏꯔꯝꯃꯤ꯫ ꯃꯥ ꯃꯁꯥꯗꯨ ꯈꯥꯡꯕ ꯉꯝꯂꯛꯇ ꯏꯀꯥꯏꯕꯗꯨ ꯀꯣꯛꯅꯕ ꯅꯝꯗꯅ ꯏꯕꯣꯇꯣꯟ ꯍꯣꯏꯗ ꯂꯥꯛꯂꯝꯃꯤ꯫ ꯑꯗꯨꯒ ꯃꯈꯣꯏꯒꯤ ꯁꯨꯃꯥꯡꯗ ꯂꯦꯞꯂꯒ ꯈꯣꯟꯖꯦꯜꯗꯨ ꯀꯜꯂꯞꯅ, "ꯇꯥ ꯏꯕꯣꯇꯣꯟ! ꯇꯥ ꯏꯕꯣꯇꯣꯟ!" ꯏꯕꯦꯍꯥꯏꯕꯤꯅ ꯀꯧꯕꯗꯨ ꯇꯥꯕꯗ ꯏꯕꯣꯇꯣꯟꯒꯤ ꯃꯃꯥ ꯏꯕꯦꯝꯃ ꯇꯣꯝꯕꯤ ꯃꯆꯥꯗꯨ ꯂꯦꯡꯉꯝ ꯁꯥꯉꯝꯗꯅ ꯊꯣꯔꯛꯂꯒ, "ꯏꯕꯦꯝꯃ, ꯀꯔꯤ ꯍꯥꯏꯒꯗꯕꯅꯣ?" "ꯏꯃꯥ, ꯇꯥ ꯏꯕꯣꯇꯣꯟꯕꯨ ꯂꯩꯕ꯭ꯔꯣ?" "ꯕꯦꯝꯃ, ꯃꯥꯗꯤ ꯐꯃꯨꯡꯗ ꯇꯨꯝꯂꯤꯅꯦ꯫" "ꯏꯃꯥ, ꯃꯥ ꯂꯩꯔꯗꯤ ꯌꯥꯝ ꯐꯔꯦ꯫ ꯑꯩꯁꯦ ꯃꯉꯣꯟꯗ ꯂꯩꯔꯒꯦ ꯍꯥꯏꯅ ꯂꯥꯛꯂꯕꯅꯤ꯫" "ꯀꯩꯅꯣꯅꯦ ꯏꯕꯦꯝꯃ, ꯅꯪꯅ ꯍꯥꯏꯔꯤꯕꯗꯨꯕꯣ? ꯅꯨꯄꯥ ꯅꯨꯄꯤ ꯆꯦꯜꯂꯛꯄꯗꯤ ꯆꯠꯅꯩ꯫ ꯑꯗꯨꯗꯤ ꯅꯠꯇ ꯅꯨꯄꯤꯅ ꯅꯨꯄꯥꯒꯤ ꯃꯌꯨꯝꯗ ꯂꯥꯛꯂꯒ ꯂꯩꯁꯤꯟꯕꯗꯨꯗꯤ ꯈꯤꯇꯪ ꯐꯖꯕ ꯋꯥꯠꯇ꯭ꯔꯣ?" "ꯏꯃꯥ, ꯑꯩ ꯑꯗꯨ ꯑꯗꯥ ꯀꯔꯤꯝꯇ ꯈꯪꯗꯦ꯫ ꯑꯩꯒꯤ ꯍꯥꯏꯕꯕꯨ ꯉꯁꯤ ꯅꯃꯧꯕꯨ ꯏꯃꯥꯅ ꯂꯧꯁꯤꯟꯕꯤꯌꯨ ꯍꯥꯏꯖꯔꯤ꯫" ꯑꯁꯤ ꯍꯥꯏꯗꯨꯅ ꯏꯕꯦꯍꯥꯏꯕꯤ ꯇꯣꯝꯕꯤ ꯃꯆꯥꯒꯤ ꯃꯈꯣꯡ ꯁꯣꯛꯅ ꯍꯦꯛꯇ ꯈꯨꯔꯨꯝꯂꯝꯃꯤ꯫ ꯑꯁꯨꯝ ꯇꯧꯅ ꯏꯀꯥꯏ ꯈꯥꯡꯗꯒꯤ ꯏꯕꯦꯍꯥꯏꯕꯤꯗꯨ ꯈꯣꯏꯗꯨꯝꯒꯤ ꯃꯇꯥꯎ ꯑꯄꯪꯕ ꯏꯕꯣꯇꯣꯟꯗꯨ ꯐꯥꯔꯒ ꯍꯦꯛꯇ ꯅꯝꯂꯩ ꯂꯩꯁꯤꯟꯈꯤꯔꯝꯃꯤ꯫